ꯂꯩꯉꯥꯛꯇ ꯉꯁꯤ JACꯅ ꯊꯥꯡꯖꯤꯜꯂꯛꯏꯕ ꯈꯣꯡꯊꯥꯡꯁꯤ ꯑꯩꯈꯣꯏ ꯌꯥꯝꯅ ꯗꯦꯃꯣꯀ꯭ꯔꯦꯇꯤꯛ ꯑꯣꯏꯕ ꯑꯗꯨꯒꯨꯝꯕ ꯈꯣꯡꯊꯥꯡ ꯑꯃꯅꯤꯀꯣ꯫ ꯃꯁꯤ ꯌꯥꯝꯅ ꯂꯤꯒꯦꯂꯤ, ꯌꯥꯝ ꯗꯦꯃꯣꯀ꯭ꯔꯦꯇꯤꯀꯦꯂꯤ ꯃꯁꯤ ꯗꯤꯁꯤꯖꯟ ꯂꯧꯕꯤꯕ ꯑꯃ ꯆꯨꯝꯃꯤ꯫ ꯑꯩꯈꯣꯏꯒꯤ ꯃꯤ ꯃꯥꯡꯕ ꯅꯠꯇ꯭ꯔꯒꯅ ꯑꯩꯈꯣꯏꯒꯤ ꯃꯤꯁꯦ ꯁꯨꯝ ꯐꯣꯡꯅ ꯐꯣꯡꯅ ꯍꯥꯠꯍꯟꯕ, ꯐꯣꯡꯅ ꯐꯣꯡꯅ ꯁꯨꯝ ꯃꯥꯡꯍꯟꯕ, ꯐꯣꯡꯅ ꯐꯣꯡꯅ ꯃꯣꯏꯅ ꯀꯥꯞꯅꯤꯡ ꯃꯣꯏ ꯀꯥꯞꯄ ꯀꯥꯟꯗ ꯁꯨꯝ ꯃꯅꯤꯄꯨꯔ ꯂꯩꯉꯥꯛ ꯑꯃ ꯂꯩꯅ ꯂꯩꯅ ꯑꯩꯈꯣꯏ ꯗꯤꯁꯤꯖꯟ ꯂꯧꯗꯕ ꯁꯨꯝ ꯌꯦꯡꯉ ꯂꯩꯕ ꯐꯤꯕꯝ ꯇꯧꯕꯁꯤ ꯑꯩꯈꯣꯏ ꯐꯔꯣꯏ ꯀꯣ꯫ ꯑꯗꯨꯅ ꯂꯩꯔꯤꯕ ꯏꯁꯨꯁꯦ ꯑꯩꯈꯣꯏ ꯉꯁꯤ ꯐꯥꯎꯕꯗ ꯑꯩꯈꯣꯏ ꯁꯦꯟꯇꯔꯒꯤ ꯂꯩꯔꯤꯕ ꯉꯁꯥꯏꯒꯤ ꯃꯑꯣꯡ ꯃꯔꯤꯟ ꯇꯥꯗꯕ ꯊꯧꯑꯣꯡ ꯊꯧꯗꯥꯁꯦ ꯑꯩꯈꯣꯏ ꯊꯥ 19, ꯅꯨꯃꯤꯠ 5-6ꯅꯤ ꯍꯦꯟꯖꯜꯂꯛꯑꯦꯀꯣ꯫ ꯑꯣꯜꯃꯣꯁ ꯊꯥ 20 ꯆꯪꯁꯤꯜꯂꯛꯏꯅꯦ ꯍꯧꯖꯤꯛꯀꯣ꯫ ꯑꯗꯨ ꯇꯥꯔꯒꯗꯤ ꯂꯩꯔꯤꯕ ꯏꯁꯨꯁꯤ ꯃꯇꯥꯡꯗ ꯁꯦꯟꯇꯔꯅ ꯃꯅꯤꯄꯨꯔꯒꯤ ꯏꯔꯥꯡꯁꯤꯗꯩꯗ ꯊꯥ 20 ꯌꯦꯡꯉ ꯂꯩꯕ ꯍꯥꯏꯕꯁꯦ ꯃꯣꯏꯒꯤ ꯌꯥꯝ ꯆꯥꯎꯕ ꯑꯗꯨꯒꯨꯝꯕ ꯉꯁꯥꯏꯒꯤ ꯀꯣꯔꯗꯣ ꯂꯧꯊꯣꯛꯅꯕ ꯍꯥꯏꯇꯥꯔꯦꯀꯣ, ꯂꯧꯊꯣꯛꯅꯕ ꯄꯣꯠꯁꯛ ꯑꯃꯅꯤ ꯍꯥꯏꯕꯁꯤ ꯑꯩꯈꯣꯏ ꯍꯥꯏꯗ ꯉꯝꯃꯔꯣꯏꯕꯀꯣ꯫ ꯑꯗꯨꯅ ꯂꯩꯔꯤꯕ ꯏꯁꯨꯁꯤ ꯃꯇꯥꯡꯗ ꯁꯦꯟꯇꯔꯗ ꯄ꯭ꯔꯖꯥꯁꯤꯡꯅ ꯄꯥꯝꯃꯤꯕ ꯋꯥꯈꯜꯂꯣꯟ, ꯄ꯭ꯔꯖꯥꯁꯤꯡꯅ ꯇꯥꯜꯂꯤꯕ ꯗꯤꯃꯥꯟ ꯅꯠꯇ꯭ꯔꯒ ꯄ꯭ꯔꯖꯥꯁꯤꯡꯅ ꯑꯣꯏꯍꯟꯅꯤꯡꯉꯤꯕ ꯐꯤꯕꯝꯁꯤꯡꯁꯦ ꯃꯁꯤꯒꯤ ꯃꯅꯥꯀꯣꯡ ꯌꯧꯅꯕꯒꯤꯗꯃꯛꯇ ꯀꯅꯥꯅ ꯗꯥꯏꯇ ꯂꯧꯒꯗꯒꯦ ꯍꯥꯏ ꯇꯥꯔꯒꯗꯤ ꯍꯧꯖꯤꯛ ꯂꯩꯕꯤꯔꯤꯕ ꯃꯅꯤꯄꯨꯔ ꯂꯩꯉꯥꯛꯀꯤ ꯄꯣꯂꯤꯇꯤꯀꯦꯜ ꯂꯤꯗꯔꯁꯤꯡ ꯂꯧꯐꯝ ꯊꯣꯛꯑꯦꯕꯀꯣ꯫ ꯃꯤꯅꯤꯁꯇꯔ, MLA, ruling ꯑꯃꯗꯤ ꯑꯣꯄꯣꯖꯤꯁꯟ ꯀꯣ, ꯀꯨꯀꯤꯒꯤ MLA 10ꯁꯤ ꯅꯠꯇꯅ ꯂꯩꯍꯧꯔꯤꯕ ꯃꯣꯏ 50ꯁꯤꯅ ꯗꯥꯏꯇ ꯂꯧꯐꯝ ꯊꯣꯛꯑꯦ ꯍꯧꯖꯤꯛꯇꯤꯀꯣ꯫ ꯃꯅꯤꯄꯨꯔ ꯊꯨꯒꯥꯏꯅꯕ ꯁꯤꯟꯕꯗ ꯌꯥꯎꯔꯤꯕ ꯀꯨꯀꯤ MLA 10ꯁꯤ ꯇꯣꯉꯥꯟ ꯊꯝꯈ꯭ꯔ ꯃꯇꯨꯡꯗ ꯃꯅꯤꯄꯨꯔ ꯀꯟꯕ ꯄꯥꯝꯕ, ꯃꯅꯤꯄꯨꯔ ꯃꯆꯦꯠ ꯇꯥꯅ ꯊꯨꯒꯥꯏꯕ ꯌꯥꯔꯣꯏ, ꯃꯅꯤꯄꯨꯔ ꯑꯃꯠꯇꯅꯤ ꯑꯩꯈꯣꯏꯅ ꯂꯦꯞꯃꯤꯟꯅꯒꯗꯧꯕꯅꯤ ꯂꯩꯍꯧꯔꯤꯕ MLA 50ꯁꯤꯅ ꯁꯦꯟꯇꯔꯒꯤ ꯂꯩꯉꯥꯛꯀꯤ ꯑꯣꯏꯕ ꯉꯁꯥꯏꯒꯤ ꯂꯤꯗꯔꯁꯤꯡꯒꯤ ꯃꯅꯥꯀꯣꯡ ꯌꯧꯅꯅꯕ ꯃꯣꯏꯅ ꯏꯟꯕ ꯑꯃ ꯆꯪꯉꯦꯕꯀꯣ꯫ ꯑꯗꯨ ꯌꯧꯍꯟꯕ ꯉꯝꯃꯣꯏꯗꯕ ꯑꯣꯏꯇꯥꯔꯒꯗꯤ ꯀꯣ, ꯌꯧꯍꯟꯕ ꯉꯝꯃꯣꯏꯗꯕ ꯇꯥꯔꯒꯗꯤ ꯃꯁꯥ ꯃꯁꯥ ꯑꯦꯔꯤꯌꯥꯁꯤꯗ in the interest of the general public of the Manipur, Manipur ꯈꯨꯟꯗꯥꯃꯤꯟꯅꯔꯤꯕ ꯐꯨꯔꯨꯞ 33, 34ꯒꯤ ꯃꯅꯨꯡꯗ ꯂꯩꯃꯤꯟꯅꯔꯤꯕ ꯑꯦꯛꯁꯦꯞ ꯀꯨꯀꯤ ꯅꯠꯇꯅ ꯂꯩꯍꯧꯔꯤꯕ ꯃꯌꯥꯝꯁꯤꯒꯤ ꯏꯟꯇꯔꯦꯁꯇ ꯌꯦꯡꯕꯤꯔꯀꯥꯟꯗ ꯑꯩꯈꯣꯏ ꯀꯩꯗꯧꯃꯤꯟꯅꯁꯤꯒꯦ ꯍꯥꯏꯕ ꯄꯣꯠꯇꯨ ꯃꯣꯏ ꯗꯤꯁꯤꯖꯟ ꯂꯧꯕ ꯃꯇꯝ ꯆꯪꯉꯦꯕꯀꯣ꯫ ꯑꯗꯨ ꯅꯠꯇꯗꯅ ꯉꯁꯥꯏꯒꯤ ꯊꯪꯖꯤꯟꯅꯔꯒ ꯍꯥꯏꯖꯤꯟꯅꯔꯒ ꯉꯁꯥꯏꯒꯤ ꯏꯟꯊꯣꯛ ꯏꯟꯁꯤꯟ ꯇꯧꯅꯔꯀꯥꯟꯗ ꯃꯤꯅꯤꯁꯇꯔꯒꯤ ꯃꯁꯦꯟꯗꯁꯨ ꯉꯁꯥꯏꯒꯤ ꯃꯤꯅꯤꯁꯇꯔ ꯑꯣꯏꯅ ꯑꯣꯏꯅ ꯁꯔꯀꯥꯔ ꯇꯥꯏꯅꯕꯒꯨꯝꯕ, ꯃꯤꯅꯤꯁꯇꯔ ꯑꯣꯏꯅ ꯑꯣꯏꯅ ꯑꯃ ꯇꯥꯏꯁꯤꯟꯅꯕꯒꯨꯝꯕ, ꯃꯤꯅꯤꯁꯇꯔ ꯑꯣꯏꯅ ꯑꯣꯏꯅ ꯑꯃꯗ ꯏꯟꯁꯤꯟꯅꯕꯒꯤ ꯊꯕꯛꯁꯦ ꯑꯩꯈꯣꯏ ꯇꯧꯕꯤꯔꯅꯨ ꯀꯣ꯫ ꯇꯁꯦꯡꯅ ꯕꯣꯜ ꯑꯣꯏꯅ ꯒꯠꯁ ꯂꯩꯕ ꯇꯥꯔꯒꯗꯤ, ꯂꯤꯗꯔ ꯑꯃꯅ ꯇꯧꯔꯤꯕ ꯊꯕꯛꯇꯣ ꯄꯥꯝꯕ ꯇꯥꯔꯒꯗꯤ ꯃꯤꯅꯤꯁꯇꯔ ꯑꯣꯏ ꯃꯥꯁꯦ ꯑꯩꯈꯣꯏ ꯇꯣꯛꯊꯣꯛꯄꯤꯔꯣ꯫ ꯂꯦꯝꯅ ꯇꯣꯛꯊꯣꯛꯄꯤꯔꯣ꯫ ꯚꯣꯠ ꯇꯧꯖꯔꯛꯀꯅꯤ, ꯚꯣꯠ ꯀꯥꯖꯔꯛꯀꯅꯤ ꯑꯗꯨꯝ ꯃꯤꯌꯥꯝꯅ ꯌꯥꯔꯒꯗꯤꯀꯣ꯫ ꯑꯗꯨꯅ ꯄ꯭ꯔꯖꯥꯒꯤ ꯁꯦꯟꯇꯤꯃꯦꯟ ꯊꯕꯛ ꯇꯧꯕ ꯑꯃ ꯆꯪꯉꯤ ꯁꯤꯗꯤꯀꯣ, ꯏꯆꯟ ꯆꯥꯟꯀꯣ꯫ ꯑꯗꯨꯅ ꯁ꯭ꯋꯥꯏ ꯑꯦꯔꯤꯌꯥꯁꯤꯗ ꯑꯩꯒꯤ ꯆꯧꯀ꯭ꯔꯤ ꯅꯠꯇ꯭ꯔꯒ ꯑꯩꯒꯤ ꯐꯝ ꯅꯠꯇ꯭ꯔꯒꯅ ꯑꯩꯒꯤ ꯐꯦꯃꯤꯂꯤꯒꯤ ꯑꯩꯒꯤ ꯂꯩꯔꯤꯕ ꯃꯔꯤ ꯃꯇꯥ ꯅꯠꯇ꯭ꯔꯒꯅ ꯑꯩꯒꯤ ꯚꯣꯠꯁꯦ ꯋꯥꯅ ꯑꯩ ꯀꯔꯣꯔ ꯃꯌꯥꯝ ꯇꯤꯡꯉ ꯀꯥꯔꯛꯈꯤꯕꯅꯤ꯫ ꯄ꯭ꯔꯖꯥꯁꯤꯒꯤ ꯁꯤꯖꯅꯨ, ꯄ꯭ꯔꯖꯥꯁꯤꯒꯤ ꯁꯤꯖꯅꯨ, ꯄ꯭ꯔꯖꯥ ꯁꯣꯛꯀꯦ ꯁꯣꯛꯆꯁꯅꯨ, ꯑꯩꯒꯤ ꯂꯟ ꯊꯨꯝ ꯅꯠꯇ꯭ꯔꯒ ꯑꯩꯒꯤ ꯄ꯭ꯔꯣꯄꯔꯇꯤ ꯅꯠꯇ꯭ꯔꯒ ꯑꯩꯒꯤ ꯐꯦꯃꯤꯂꯤ ꯅꯠꯇ꯭ꯔꯒ ꯑꯩꯒꯤ ꯂꯩꯕ ꯉꯁꯥꯏꯒꯤ ꯆꯧꯀ꯭ꯔꯤ ꯃꯥꯡꯗꯅ ꯂꯣꯏꯁꯤꯟ ꯆꯠ ꯇꯥꯔꯒꯗꯤ ꯇꯨꯡꯒꯤ ꯃꯤꯔꯣꯟꯅ ꯐꯅ ꯁꯣꯟꯅꯔꯛꯑꯣꯏꯀꯣ꯫ ꯑꯗꯨꯅ ꯂꯩꯔꯤꯕ ꯐꯤꯕꯝꯁꯤ ꯃꯇꯥꯡꯗ ꯑꯩꯈꯣꯏ ꯄ꯭ꯔꯖꯥꯁꯤꯡꯅ ꯉꯁꯤ ꯐꯥꯎꯕꯗ ꯈꯝ ꯊꯦꯡꯅ ꯊꯣꯛꯍꯟꯅꯤꯡꯗꯕ, ꯇꯧꯍꯟꯅꯤꯡꯗꯕ ꯊꯧꯗꯣꯛ ꯃꯌꯥꯝ ꯑꯃ ꯊꯣꯛꯈ꯭ꯔ ꯐꯥꯎꯕꯗ ꯃꯣꯏꯒꯤ ꯑꯁꯥꯗ ꯀꯣ, ꯁꯨꯡꯁꯣꯏ ꯁꯣꯏꯗꯅ ꯂꯤꯗꯔ ꯑꯃ ꯂꯩꯕꯤꯔꯤꯕꯅꯤꯅ, ꯂꯤꯗꯔꯁꯤꯡꯁꯤꯒꯤ ꯑꯁꯥꯗ ꯄ꯭ꯔꯖꯥ ꯀꯜꯂꯛꯀꯅꯤ, ꯂꯟ ꯊꯨꯝ ꯉꯥꯛꯂꯛꯀꯅꯤ, ꯃꯤꯑꯣꯏꯕꯒꯤ ꯂꯥꯏꯐ ꯀꯜꯂꯛꯀꯅꯤ ꯊꯥꯖꯕ ꯂꯩꯅ ꯊꯝꯃꯤꯕꯅꯦꯕꯀꯣ꯫ ꯁꯤꯐꯥꯎꯗ ꯑꯩꯈꯣꯏꯅ ꯑꯣꯖꯥ ꯀꯃꯜ ꯕꯥꯕꯨ ꯉꯁꯤ ꯃꯥꯡꯉꯦ, ꯍꯦꯟꯅ ꯀꯅꯥ ꯃꯥꯡꯗꯣꯔꯤ? ꯍꯪꯆꯤꯠ ꯀꯅꯥ ꯃꯥꯡꯗꯣꯔꯤ? ꯑꯩꯒꯤ ꯏꯃꯨꯡꯗ ꯅꯠꯇ꯭ꯔꯒ ꯑꯩꯒꯤ ꯃꯔꯤ ꯃꯇꯥꯗ ꯅꯠꯇ꯭ꯔꯒ ꯑꯩꯒꯤ ꯐꯦꯃꯤꯂꯤꯗ ꯊꯣꯛꯇꯦ ꯍꯥꯏꯕꯒꯤꯗꯃꯛꯇ ꯑꯩꯈꯣꯏ ꯌꯦꯡꯉ ꯂꯩꯗꯣꯔꯤꯕ ꯀꯣꯏꯁꯟ ꯂꯥꯛꯏꯅꯦꯕꯀꯣ꯫ ꯑꯗꯨꯅ ꯂꯩꯕꯤꯔꯤꯕ ꯉꯁꯥꯏꯒꯤ ꯄꯣꯂꯤꯇꯤꯀꯦꯜ ꯂꯤꯗꯔꯁꯤꯡꯁꯤꯅ ꯉꯁꯤ JACꯅ ꯉꯁꯤ ꯆꯪꯁꯤꯜꯂꯛꯏꯕ ꯈꯣꯡꯊꯥꯡ, ꯀꯦꯕꯤꯅꯦꯠ ꯃꯤꯐꯝ ꯐꯝꯗꯅ ꯀꯃꯜ ꯕꯥꯕꯨꯒꯤ ꯃꯇꯥꯡꯗ ꯁ꯭ꯄꯦꯁꯤꯌꯦꯜ ꯀꯩꯅꯣ ꯇꯧꯔꯒ ꯍꯥꯏꯁꯦ, ꯃꯁꯤ ꯇꯁꯦꯡꯅ ꯍꯥꯏꯇꯥꯔꯒꯗꯤ ꯑꯩꯈꯣꯏ ꯄ꯭ꯔꯖꯥꯁꯤꯡ ꯅꯠꯇ꯭ꯔꯒ JACꯅ ꯍꯥꯏꯔꯛꯇ꯭ꯔꯤꯉꯩ ꯃꯃꯥꯡꯗ ꯂꯩꯉꯥꯛꯁꯤꯅ ꯀꯩꯗꯧꯒꯗꯒꯦ ꯍꯥꯏꯕꯁꯤꯃ ꯑꯩꯈꯣꯏ ꯂꯧꯍꯟꯅꯤꯡꯕ ꯗꯤꯁꯤꯖꯟ ꯂꯧꯍꯟꯅꯤꯡꯉꯦꯕ꯫ ꯄ꯭ꯔꯖꯥꯅ ꯈꯝ ꯊꯦꯡꯅ ꯁꯥꯎꯕ ꯍꯦꯜꯂ ꯍꯦꯜꯂ ꯀꯥꯟꯗ ꯍꯦꯛ ꯗꯤꯁꯤꯖꯟ ꯂꯧꯕꯒꯤ ꯊꯕꯛꯁꯤꯗꯤ ꯑꯩꯈꯣꯏ ꯃꯗꯨ ꯇꯧꯍꯟꯖꯅꯤꯡꯗꯦ꯫ ꯄ꯭ꯔꯖꯥꯁꯤꯡꯒ ꯂꯩꯅꯔꯤꯕ ꯂꯤꯗꯔꯁꯤꯡꯒꯤ ꯃꯔꯛꯇ ꯑꯩꯈꯣꯏ ꯒꯦꯞ ꯑꯃ ꯊꯝꯍꯜꯂꯀꯥꯟꯗꯀꯣ, ꯈꯣꯏꯁꯥꯎꯅꯔꯀꯥꯟꯗ ꯒꯦꯞ ꯑꯃ ꯊꯝꯍꯜꯂꯀꯥꯟꯗ ꯑꯩꯈꯣꯏꯒꯤ ꯃꯗꯨ ꯂꯧꯕ ꯗꯤꯁꯤꯖꯟꯗꯨꯅ ꯑꯐꯕ ꯑꯣꯏꯗꯦ꯫ ꯑꯗꯨꯅ ꯄ꯭ꯔꯖꯥꯁꯤꯡꯒꯤ ꯑꯋꯥꯕ ꯑꯅꯥ ꯇꯥꯔꯤꯕ ꯃꯌꯥꯝꯗꯨꯒꯤ ꯑꯃꯅ ꯍꯧꯖꯤꯛ ꯂꯥꯛꯏꯕ ꯑꯣꯖꯥ ꯀꯃꯜ ꯕꯥꯕꯨꯁꯤ ꯀꯣ, ꯑꯁꯥꯝꯒꯤ ꯂꯩꯕ ꯗꯤꯁꯇ꯭ꯔꯤꯛ ꯑꯃꯗꯒꯤ ꯀꯣ, ꯑꯗꯨꯒꯨꯝꯕ ꯊꯕꯛ ꯁꯨꯕ ꯂꯥꯛꯆꯕ, ꯑꯗꯨꯒꯨꯝꯕ ꯊꯕꯛ ꯁꯨꯕꯒꯤ ꯍꯤꯡꯅꯕꯒꯤ ꯂꯝꯕꯤ ꯊꯤꯕ ꯂꯥꯛꯆꯕ, ꯑꯗꯨꯒꯨꯝꯕ ꯑꯩꯈꯣꯏ ꯃꯁꯥꯒꯤ ꯇꯣꯉꯥꯟꯕ ꯉꯁꯥꯏꯒꯤ ꯂꯝꯕꯤ ꯑꯃꯗ ꯂꯥꯛꯆꯕ ꯑꯗꯨꯒꯨꯝꯕ ꯃꯤꯑꯣꯏ ꯑꯃꯅꯤ꯫ ꯑꯗꯨꯒꯨꯝꯕ ꯃꯤꯑꯣꯏ ꯑꯃꯗꯨ ꯐꯥꯎꯕꯗ ꯂꯩꯔꯤꯕ ꯑꯥꯔꯃꯤꯅ ꯉꯥꯛ ꯁꯦꯜꯂꯒ ꯂꯩꯕ ꯍꯥꯏ ꯁꯦꯀ꯭ꯌꯨꯔꯤꯇꯤ ꯖꯣꯟꯒꯤ ꯃꯅꯨꯡꯗ ꯐꯥꯎꯗ ꯑꯩꯈꯣꯏꯅ ꯉꯁꯥꯏꯒꯤ ꯁꯦꯀ꯭ꯌꯨꯔ ꯑꯣꯏꯔꯛꯇꯕ ꯍꯥꯏꯁꯦ, ꯃꯅꯤꯄꯨꯔꯒꯤ ꯄ꯭ꯔꯖꯥ ꯃꯤꯌꯥꯝꯁꯤꯡꯁꯤꯗꯤ ꯉꯁꯥꯏ ꯀꯨꯀꯤꯅ ꯍꯦꯛꯇ ꯍꯥꯏꯕ 600 ꯁ꯭ꯀ꯭ꯋꯥꯔ ꯀꯤꯂꯣꯃꯤꯇꯔꯒꯤ, 6 ꯁ꯭ꯀ꯭ꯋꯥꯔ ꯀꯤꯂꯣꯃꯤꯇꯔꯒꯤ ꯃꯅꯨꯡꯗ ꯂꯩꯕ ꯉꯥꯌꯣꯛ ꯆꯐꯨꯗ ꯂꯩꯕ ꯉꯥ, ꯃꯣꯏꯅ ꯐꯥꯅꯤꯡꯗꯅ ꯐꯥꯕ ꯌꯥꯕ, ꯃꯣꯏꯅ ꯍꯥꯠꯅꯤꯡꯗꯅ ꯍꯥꯠꯄ ꯌꯥꯕ, ꯆꯥꯅꯤꯡꯗꯅ ꯆꯥꯕ ꯌꯥꯕ ꯐꯤꯕꯝꯗ ꯂꯩꯕꯒꯤ ꯑꯉꯥꯡ ꯃꯆꯥ ꯑꯩꯈꯣꯏꯒꯤ ꯃꯅꯞ ꯆꯨꯕ ꯍꯩꯇ꯭ꯔꯤꯕ, ꯇꯩꯊꯣꯛꯄ ꯍꯩꯇ꯭ꯔꯤꯕ ꯑꯗꯨꯒꯨꯝꯕ ꯃꯁꯝ ꯃꯅꯥ ꯀꯛꯀꯅꯤ ꯈꯪꯗꯕ, ꯃꯦꯟꯃꯥꯟ ꯇꯥꯗꯕ ꯀꯨꯀꯤ ꯗ꯭ꯔꯒ ꯁꯤꯖꯤꯟꯅꯕ ꯃꯌꯥꯝꯁꯤꯅ ꯉꯥꯡꯉꯤꯕ ꯇꯧꯔꯤꯕ ꯃꯌꯥꯝꯁꯤꯡꯁꯦ, ꯉꯁꯤꯒꯤ ꯂꯩꯔꯤꯕ ꯏꯟꯇꯤꯂꯦꯛ ꯑꯣꯏꯔꯤꯕ, ꯉꯁꯤꯒꯤ ꯂꯩꯔꯤꯕ ꯃꯤꯌꯥꯝꯒꯤ ꯃꯊꯧ ꯇꯧꯅꯤ, ꯃꯤꯌꯥꯝꯒꯤ ꯊꯋꯥꯏ ꯉꯥꯛꯀꯅꯤ, ꯂꯟ ꯉꯥꯛꯀꯅꯤ ꯂꯩꯔꯤꯕ ꯇꯥꯏ ꯄꯨꯟꯕ, ꯉꯁꯥꯏꯒꯤ ꯑꯆꯧꯕꯅꯤ ꯈꯜꯂꯤꯕ, ꯂꯨꯄꯥ ꯂꯥꯛ ꯂꯥꯛ ꯀꯔꯣꯔ ꯀꯔꯣꯔꯗ ꯉꯁꯥꯏꯒꯤ ꯁꯣꯐꯥꯗ ꯐꯝꯗꯅ ꯃꯤꯌꯥꯝꯒꯤ ꯁꯥꯁꯟ ꯇꯧꯔꯤꯕ, ꯈꯨꯠ ꯊꯤꯜꯂꯒ ꯁꯥꯁꯟ ꯇꯧꯔꯤꯕ ꯑꯗꯨꯒꯨꯝꯕ ꯂꯤꯗꯔꯁꯤꯡꯗꯨꯅ ꯃꯁꯝ ꯃꯅꯥ ꯀꯛꯀꯅꯤ ꯈꯪꯗꯕ ꯑꯉꯥꯡꯁꯤꯡꯅ ꯉꯥꯡꯉꯤꯕ ꯋꯥꯁꯦ ꯇꯥꯕ ꯉꯝꯃꯤꯕ꯭ꯔꯥ ꯍꯥꯏꯕꯁꯤ ꯀꯣꯏꯁꯟ ꯑꯩꯈꯣꯏ ꯍꯪꯅꯤꯡꯉꯛꯑꯦꯕꯀꯣ꯫ ꯑꯗꯨꯅ ꯂꯩꯔꯤꯕ ꯏꯁꯨꯁꯤ ꯃꯇꯥꯡꯗ ꯑꯩꯈꯣꯏ ꯌꯥꯝ ꯇꯔꯥꯏꯅ ꯂꯧꯕ ꯐꯔꯣꯏ꯫ ꯑꯣꯖꯥ ꯀꯃꯜ ꯕꯥꯕꯨꯒꯤ ꯃꯇꯥꯡꯁꯤ ꯑꯩꯈꯣꯏ ꯆꯦ ꯏꯕ, ꯗꯦꯃꯣꯀ꯭ꯔꯦꯇꯤꯀꯦꯜ ꯊꯕꯛ ꯇꯧꯕ ꯍꯥꯏꯕ, ꯉꯥꯡꯕ ꯍꯥꯏꯕꯁꯤꯅ ꯑꯩꯈꯣꯏꯒꯤ ꯌꯥꯝꯅ ꯂꯤꯒꯦꯜ ꯑꯣꯏꯕ ꯄꯣꯠ ꯑꯃꯅꯤꯀꯣ꯫ ꯃꯁꯤꯒꯤ ꯄꯣꯠꯁꯛꯁꯤ ꯁꯨꯝ ꯅꯝꯁꯤꯜꯂꯒ, ꯁꯨꯝ ꯅꯝꯁꯤꯜꯂꯒ ꯌꯥꯅꯤ, ꯌꯥꯅꯤ, ꯌꯥꯅꯤ ꯁꯨꯝ ꯆꯠ ꯇꯥꯔꯒꯗꯤ ꯀꯣ, ꯄ꯭ꯔꯖꯥꯁꯤꯡꯒꯤ ꯈꯣꯏꯁꯥꯎꯅꯕꯁꯦ ꯑꯩꯈꯣꯏ ꯍꯥꯏꯗꯤ ꯂꯤꯃꯤꯇꯦꯁꯟ ꯀ꯭ꯔꯣꯁ ꯇꯧꯈ꯭ꯔꯦ ꯍꯥꯏꯕꯁꯤꯁꯨ ꯑꯩꯈꯣꯏ ꯊꯝꯖꯒꯦꯕꯀꯣ꯫ ꯑꯗꯨꯅ ꯂꯩꯔꯤꯕ ꯐꯤꯕꯝꯁꯤ ꯑꯩꯈꯣꯏ JACꯅ ꯇꯥꯜꯂꯤꯕ ꯗꯤꯃꯥꯟꯁꯤ ꯑꯊꯨꯕ ꯃꯇꯝꯗ as soon as possible ꯃꯅꯤꯄꯨꯔꯒꯤ ꯀꯦꯕꯤꯅꯦꯠ ꯃꯤꯐꯝ ꯐꯝꯗꯨꯅ ꯉꯁꯥꯏꯒꯤ ꯂꯧꯒꯗꯧꯕ ꯋꯥꯔꯦꯞꯁꯤꯡ ꯂꯧꯕꯤꯌꯨ꯫ ꯑꯗꯨꯒ ꯂꯩꯃꯈꯣꯡ, ꯀꯩꯅꯣꯒꯤ ꯃꯥꯎꯟꯇꯦꯟ ꯗꯤꯕꯤꯖꯟꯒꯤ ꯂꯩꯔꯤꯕ, ꯂꯩꯃꯈꯣꯡꯗ ꯂꯩꯔꯤꯕ ꯉꯁꯥꯏꯒꯤ ꯑꯩꯈꯣꯏꯒꯤ 57 ꯃꯥꯎꯟꯇꯦꯟ ꯗꯤꯕꯤꯖꯟꯒꯤ ꯂꯩꯔꯤꯕ ꯀꯩꯅꯣꯁꯦ ꯂꯧꯊꯣꯛꯄꯒꯤ ꯗꯤꯃꯥꯟ ꯇꯥꯜꯂꯤꯕꯁꯤꯁꯨ ꯇꯁꯦꯡꯅ ꯍꯥꯏꯔꯒꯗꯤ ꯃꯁꯤ ꯂꯧꯊꯣꯛꯑꯀꯥꯟꯗ ꯑꯩꯈꯣꯏ ꯀꯗꯥꯏꯗꯅꯣ ꯃꯐꯝ ꯆꯥꯕ ꯖꯒꯥ ꯑꯃ ꯌꯦꯡꯉꯒꯀꯣ, ꯂꯩꯈꯤꯅꯕ ꯑꯩꯈꯣꯏ ꯂꯝꯕꯤ ꯁꯤꯟꯅꯅꯤꯡꯉꯤ꯫ ꯃꯔꯝꯗꯤ ꯃꯣꯏꯅ ꯂꯩꯅ ꯂꯩꯅ ꯃꯤꯑꯣꯏꯕꯒꯤ ꯂꯥꯏꯐ ꯁꯦꯀ꯭ꯌꯣꯔ ꯑꯣꯏꯔꯛꯇ꯭ꯔꯒꯗꯤ ꯑꯩꯈꯣꯏ ꯃꯣꯏ ꯂꯩꯕ ꯃꯊꯧ ꯀꯩ ꯇꯥꯔꯦ ꯍꯥꯏꯕ ꯀꯣꯏꯁꯟꯁꯦ ꯂꯥꯛꯆꯒꯦ ꯑꯍꯥꯟꯕ ꯔꯥꯎꯟꯗ꯫ ꯑꯣꯀꯦ, ꯌꯥꯝ ꯅꯨꯡꯉꯥꯏꯖꯩ꯫ ꯑꯩꯈꯣꯏꯒꯤ ꯌꯥꯝꯅ ꯁꯦꯀ꯭ꯌꯣꯔ ꯑꯣꯏꯕ ꯑꯩꯈꯣꯏꯒꯤ ꯑꯥꯔꯃꯤꯒꯤ, ꯑꯩꯈꯣꯏꯒꯤ 57 ꯃꯥꯎꯟꯇꯦꯟ ꯗꯤꯕꯤꯖꯟ ꯌꯥꯝꯅ ꯁꯦꯀ꯭ꯌꯨꯔꯤꯇꯤ ꯑꯦꯂꯔꯠ ꯑꯣꯏꯕ ꯃꯐꯝ ꯑꯃꯗꯒꯤ ꯁꯨꯃꯥꯏꯅ ꯃꯈꯣꯏꯒꯤꯗꯨꯗ ꯑꯗꯨꯝ ꯇꯣꯏꯅ ꯂꯥꯛꯊꯣꯛ ꯂꯥꯛꯁꯤꯟ ꯇꯧꯕ ꯃꯤꯑꯣꯏ ꯑꯃ ꯃꯥꯡꯈ꯭ꯔꯀꯥꯟꯗ ꯍꯧꯖꯤꯛ ꯐꯥꯎꯕꯗ ꯊꯤꯕ ꯈꯪꯗꯅ ꯂꯩꯕ ꯍꯥꯏꯕꯁꯤ ꯌꯥꯝꯅ ꯑꯩꯈꯣꯏꯒꯤ ꯃꯈꯣꯏꯒꯤ ꯂꯩꯔꯤꯕꯁꯤꯡꯁꯤꯁꯨ ꯌꯥꯝꯅ ꯏꯔꯦꯁꯄꯣꯟꯁꯤꯕꯜ ꯑꯣꯏꯕ ꯑꯃꯈꯛꯅꯤ꯫ ꯑꯗꯨꯅ ꯃꯈꯣꯏ ꯂꯩꯅ ꯂꯩꯅ ꯃꯥꯡꯈ꯭ꯔꯕꯅꯤꯅ ꯂꯩꯕꯒꯤ ꯀꯥꯟꯅꯕ ꯂꯩꯇꯦ ꯍꯥꯏꯕ ꯋꯥꯐꯝꯗꯨꯅꯤ꯫ ꯌꯥꯝ ꯅꯨꯡꯉꯥꯏꯖꯩ꯫ ꯃꯊꯪꯗ ꯑꯃꯨꯛ ꯑꯩꯅ ꯂꯥꯛꯆꯅꯤꯡꯕꯁꯦ ꯑꯣꯖꯥ, ꯑꯩꯈꯣꯏꯒꯤ ꯃ꯭ꯌꯥꯟꯃꯥꯔꯗ ꯑꯩꯈꯣꯏꯒꯤ ꯄꯣꯄꯤ ꯄ꯭ꯂꯥꯟꯇꯦꯁꯟ ꯑꯗꯨꯒ ꯗ꯭ꯔꯒ ꯂꯂꯣꯟꯕꯒꯤꯁꯦ ꯑꯩꯈꯣꯏꯒꯤ ꯃ꯭ꯌꯥꯟꯃꯥꯔꯗ ꯊꯣꯛꯈꯤꯕ ꯏꯔꯥꯡꯗꯨꯅ ꯃꯔꯝ ꯑꯣꯏꯔꯀꯥꯟꯗ ꯃꯐꯝꯗꯨꯗ ꯄꯣꯄꯤ ꯊꯥꯕꯁꯤꯡ ꯑꯗꯨꯒ ꯂꯣꯛꯄꯁꯤꯡꯁꯦ ꯃꯅꯤꯡ ꯌꯥꯝꯅ ꯇꯝꯈꯤꯕ꯫ ꯑꯗꯨꯒ ꯃꯁꯤ ꯈꯤꯇꯪ ꯃꯔꯤ ꯂꯩꯅꯔꯀꯥꯟꯗ ꯑꯩꯈꯣꯏꯒꯤ ꯃꯅꯤꯄꯨꯔꯗꯁꯨ ꯑꯩꯈꯣꯏꯒꯤ ꯃ꯭ꯌꯥꯟꯃꯥꯔꯒ ꯇꯥꯏꯅꯔꯤꯕ ꯃꯐꯝꯁꯤꯡꯁꯤꯗ ꯑꯩꯈꯣꯏꯒꯤ ꯀꯨꯀꯤ ꯃꯤꯂꯤꯇꯦꯟꯠꯁꯤꯡꯁꯤꯅ ꯑꯩꯈꯣꯏ ꯄꯣꯄꯤ ꯄ꯭ꯂꯥꯟꯇꯦꯁꯟ ꯇꯧꯕ, ꯄꯣꯄꯤ ꯂꯣꯛꯇꯅ ꯑꯩꯈꯣꯏꯒꯤ ꯗ꯭ꯔꯒ ꯂꯂꯣꯟꯕꯒꯤ ꯊꯕꯛꯁꯦ ꯑꯩꯈꯣꯏ ꯑꯗꯨꯝ ꯈꯪꯗꯨꯅꯁꯨ ꯂꯥꯛꯑꯦ꯫ ꯃꯃꯥꯡꯗꯁꯨ ꯑꯩꯈꯣꯏꯒꯤ ꯗꯤꯁꯦꯝꯕꯔ 3ꯗ ꯄꯥꯔꯂꯤꯌꯥꯃꯦꯟꯠꯀꯤ ꯋꯤꯟꯇꯔ ꯄꯥꯔꯂꯤꯌꯥꯃꯦꯟꯠ ꯁꯦꯁꯟꯗ ꯑꯩꯈꯣꯏꯒꯤ ꯍꯥꯏꯗ꯭ꯔꯕꯥꯗꯀꯤ MP ꯑꯁꯗꯎꯗꯤꯟ ꯑꯣꯋꯥꯏꯁꯤꯅꯁꯨ ꯍꯥꯏꯈ꯭ꯔꯕꯅꯤ, ꯑꯩꯈꯣꯏꯒꯤ ꯃꯣꯁ ꯑꯣꯄꯤꯌꯝ ꯄ꯭ꯔꯣꯗ꯭ꯌꯨꯁꯤꯡ ꯀꯟꯇ꯭ꯔꯤꯁꯦ ꯑꯩꯈꯣꯏ ꯃ꯭ꯌꯥꯟꯃꯥꯔꯅꯤ ꯍꯥꯏꯅ ꯐꯣꯡꯗꯣꯛꯈꯤꯕꯁꯤ ꯂꯩꯔꯦ꯫ ꯑꯗꯨꯒ ꯃꯅꯤꯄꯨꯔꯗ ꯊꯣꯛꯏꯕ ꯑꯩꯈꯣꯏꯒꯤ ꯀ꯭ꯔꯥꯏꯁꯤꯁꯁꯤꯁꯨ ꯑꯩꯈꯣꯏꯒꯤ ꯏꯂꯤꯁꯤꯠ ꯗ꯭ꯔꯒꯁ ꯑꯦꯟ ꯋꯦꯄꯟꯁ ꯇ꯭ꯔꯦꯗꯁꯤꯡꯁꯤꯅ ꯊꯣꯛꯍꯟꯕꯅꯤ ꯍꯥꯏꯕ, ꯑꯗꯨꯒ ꯃ꯭ꯌꯥꯟꯃꯥꯔꯔꯣꯝꯗꯒꯤ ꯄꯨꯁꯤꯜꯂꯛꯄ ꯑꯁꯤꯒꯨꯝꯕ ꯗ꯭ꯔꯒꯁꯤꯡ, ꯑꯁꯤꯒꯨꯝꯕ ꯌꯥꯝ ꯃꯔꯤ ꯂꯩꯅꯩ ꯍꯥꯏꯕ ꯁ꯭ꯇꯦꯠꯃꯦꯟ ꯑꯃꯈꯛꯁꯨ ꯐꯣꯡꯗꯣꯛꯈꯤꯕ ꯂꯩꯔꯕꯅꯤ꯫ ꯑꯗꯨꯕꯨ ꯉꯁꯤ ꯐꯥꯎꯕꯗꯗꯤ ꯁꯦꯟꯇꯔꯅ ꯍꯥꯏꯔꯤꯕ ꯗ꯭ꯔꯒ ꯏꯂꯤꯁꯤꯠ ꯑꯗꯨꯒ ꯋꯦꯄꯟꯁꯤꯡ ꯄꯨꯊꯣꯛ ꯄꯨꯁꯤꯟ ꯇꯧꯕ ꯁꯤꯒꯨꯝꯕꯒꯤ ꯃꯇꯥꯡꯁꯦ ꯑꯩꯈꯣꯏ ꯍꯧꯖꯤꯛ ꯐꯥꯎꯕꯗ ꯑꯦꯛꯁꯟ ꯑꯃꯠꯇ ꯂꯧꯈꯠꯄ ꯉꯝꯗ꯭ꯔꯕꯅꯤ꯫ ꯑꯗꯨꯅ ꯍꯧꯖꯤꯛꯀꯤ ꯊꯣꯛꯏꯕ ꯃꯅꯤꯄꯨꯔꯒꯤ ꯀ꯭ꯔꯥꯏꯁꯤꯁꯁꯦ ꯍꯧꯖꯤꯛ ꯊꯥ 20 ꯆꯪꯁꯤꯜꯂꯛꯑꯕꯅꯤ꯫ ꯁ꯭ꯋꯥꯏ ꯃꯇꯥꯡꯗ ꯀꯃꯥꯏꯅ ꯊꯝꯕꯤꯅꯤꯡꯉꯤ, ꯑꯣꯖꯥ? ꯏꯆꯟ ꯆꯟ, ꯃꯁꯤ ꯑꯩꯈꯣꯏꯅ ꯏꯁꯨꯗꯤ, ꯀꯣꯔ ꯏꯁꯨꯗꯤ ꯑꯩꯈꯣꯏ ꯄꯣꯄꯤ ꯀꯣ, ꯁꯤꯁꯨ ꯄꯥꯔꯠ ꯑꯃꯅꯤꯀꯣ꯫ ꯌꯥꯝ ꯆꯥꯎꯕ ꯃ꯭ꯌꯥꯟꯃꯥꯔꯒꯤ ꯂꯩꯔꯤꯕ ꯉꯁꯥꯏꯒꯤ ꯀꯟꯇ꯭ꯔꯤꯁꯤ ꯑꯗꯨꯝ ꯑꯩꯈꯣꯏꯒꯤ ꯌꯥꯝ ꯁꯥꯊꯤꯕ ꯑꯗꯨꯒꯨꯝꯕ ꯉꯁꯥꯏꯒꯤ ꯑꯣꯄꯤꯌꯝ ꯍꯥꯏꯇꯥꯔꯦꯀꯣ, ꯑꯣꯄꯤꯌꯝꯒꯤ ꯂꯥꯏ ꯌꯥꯝ ꯆꯥꯎꯕ ꯐꯦꯛꯇ꯭ꯔꯤ ꯅꯠꯇ꯭ꯔꯒꯅ ꯃꯣꯏꯒꯤ ꯃꯀꯣꯟ ꯍꯥꯏꯇꯥꯔꯦꯀꯣ, ꯑꯩꯈꯣꯏꯒꯤ ꯒꯣꯜꯗꯟ ꯇ꯭ꯔꯥꯏꯡꯒꯜ ꯁꯦꯝꯕ ꯃꯇꯝꯗ, ꯒꯣꯜꯗꯟ ꯇ꯭ꯔꯥꯏꯡꯒꯜꯒꯤ ꯑꯣꯏꯕ ꯄꯣꯠ ꯂꯥꯛꯄ ꯃꯇꯝꯗ ꯑꯩꯈꯣꯏ ꯑꯗꯨꯝ ꯄꯟꯅꯔꯤ ꯄ꯭ꯔꯃꯥꯅꯤꯀꯣ꯫ ꯑꯗꯨꯒꯤ ꯏꯟꯐ꯭ꯂꯨꯌꯦꯟꯁ ꯉꯁꯤ ꯈꯕꯔꯗꯁꯨ ꯌꯥꯝ ꯃꯌꯦꯛ ꯁꯦꯡꯅ, ꯑꯩꯈꯣꯏ ꯁꯅꯥ ꯂꯩꯕꯥꯛ ꯄ꯭ꯔꯦꯁ ꯌꯥꯝ, ꯄꯦꯄꯔꯗꯁꯨ ꯌꯥꯝ ꯃꯌꯦꯛ ꯁꯦꯡꯅ ꯄꯟꯕꯤꯔꯦ ꯀꯣ꯫ ꯆꯍꯤ ꯑꯃꯗ ꯃ꯭ꯌꯥꯟꯃꯥꯔꯅ ꯍꯦꯔꯣꯏꯟ ꯇꯟ 155, 54 ꯐꯥꯎꯕ ꯃꯄꯥꯟ ꯂꯩꯕꯥꯛꯁꯤꯡꯗ ꯊꯥꯗꯣꯛꯈꯤꯒ ꯍꯥꯏꯕꯁꯦ, ꯁꯤ ꯔꯦꯀꯣꯔꯗꯅꯤ ꯀꯣ꯫ ꯍꯦꯛꯇꯔ ꯃꯁꯤ 30,200, ꯑꯗꯒꯤ 40,100, 40 ꯃꯌꯥꯝ ꯑꯁꯤ ꯑꯦꯀꯔ, ꯍꯦꯛꯇꯔ ꯃꯌꯥꯝ ꯑꯁꯤꯗ ꯃꯣꯏ ꯊꯥꯕꯒꯤ ꯔꯤꯄꯣꯔꯠ ꯂꯩꯔꯦꯀꯣ꯫ ꯑꯗꯣ ꯑꯩꯈꯣꯏꯅ ꯍꯥꯏꯖꯅꯤꯡꯉꯤꯗꯨꯅ, ꯏꯁꯨꯁꯤ ꯌꯨꯝꯂꯣꯟꯅꯔꯤꯕ ꯑꯗꯨꯒꯨꯝꯕ ꯃ꯭ꯌꯥꯟꯃꯥꯔꯒꯤ ꯂꯩꯕꯥꯛꯇ ꯊꯥꯔꯤꯕ ꯗ꯭ꯔꯒ ꯃꯌꯥꯝꯁꯤꯡꯁꯦ ꯉꯁꯥꯏꯒꯤ ꯄ꯭ꯔꯤꯊꯤꯕꯤꯒꯤ ꯑꯩꯈꯣꯏꯒꯤ ꯂꯩꯃꯥꯏꯗ ꯑꯩꯈꯣꯏꯒꯤ, ꯀꯔꯤ ꯍꯥꯏꯅꯤ, ꯗ꯭ꯔꯒ ꯃꯥꯐꯤꯌꯥ ꯀꯥꯡꯕꯨꯁꯤ ꯌꯥꯝ ꯁꯥꯊꯤꯕ ꯑꯗꯨꯒꯨꯝꯕ ꯄꯣꯠ ꯑꯃꯅꯤꯀꯣ꯫ ꯗ꯭ꯔꯒ ꯃꯥꯐꯤꯌꯥꯁꯤ ꯀꯩꯅꯣ ꯍꯥꯏꯇꯥꯔꯒꯗꯤ ꯃꯣꯏꯒꯤ ꯑꯣꯏꯕ ꯆꯦꯟ ꯁꯤꯁꯇꯦꯝ ꯅꯠꯇ꯭ꯔꯒ ꯃꯣꯏꯒꯤ ꯑꯣꯏꯕ ꯕꯤꯖꯤꯅꯦꯁꯁꯤꯗ ꯃꯣꯏꯒꯤꯗꯤ ꯅꯣ ꯀꯝꯄ꯭ꯔꯣꯃꯥꯏꯁꯅꯤ ꯀꯣ꯫ ꯃꯣꯏꯒꯤ ꯑꯣꯏꯕ ꯕꯤꯖꯤꯅꯦꯁꯇꯨ ꯐꯪꯅꯅꯕ ꯃꯥꯏ ꯄꯥꯛꯅꯕ ꯍꯣꯠꯅꯕ ꯃꯇꯝꯗ ꯑꯗꯨꯗ ꯊꯦꯡꯅꯔꯛꯄ, ꯑꯗꯨꯗ ꯊꯦꯡꯅꯕ, ꯑꯗꯨꯗ ꯃꯃꯥꯡ ꯁꯝꯊꯠꯂꯛꯄ ꯅꯠꯇ꯭ꯔꯒ ꯌꯩꯈꯥꯏ ꯊꯤꯡꯒꯥꯏ ꯄꯤꯔꯛꯄ ꯃꯤꯁꯤꯡꯁꯦ ꯑꯗꯨꯝ ꯀꯥꯞꯄ, ꯍꯥꯠꯄ, ꯂꯣꯏꯁꯤꯟꯕ ꯅꯠꯇ꯭ꯔꯒꯅ ꯉꯁꯥꯏꯒꯤ ꯃꯗꯨꯕꯨ ꯅꯝꯁꯤꯟꯅ ꯍꯣꯠꯅꯕ ꯍꯥꯏꯕꯁꯤꯗꯤ ꯃꯣꯏꯒꯤ ꯑꯣꯏꯕ ꯑꯗꯨꯝ ꯌꯥꯝ ꯆꯥꯎꯕ ꯁꯤ ꯗ꯭ꯔꯒ ꯀꯔꯕꯥꯔ ꯅꯠꯇ꯭ꯔꯒꯅ ꯉꯁꯥꯏꯒꯤ ꯗ꯭ꯔꯒꯀꯤ ꯂꯩꯔꯤꯕ ꯉꯁꯥꯏ ꯐꯦꯛꯇꯔꯤ ꯑꯃ ꯇꯧꯕ ꯅꯠꯇ꯭ꯔꯒꯅ ꯗ꯭ꯔꯒꯀꯤ ꯑꯣꯏꯕ ꯀꯣꯔꯁ ꯍꯦꯛ ꯂꯥꯛꯄ ꯃꯇꯝꯗ ꯃꯗꯨꯒꯤ ꯁꯔꯥꯎꯟꯗꯤꯡ ꯂꯩꯕ ꯃꯤ ꯈꯨꯗꯤꯡꯃꯛꯁꯦ ꯃꯣꯏꯗꯤ ꯑꯝꯇ ꯐꯅ ꯈꯟꯗꯦꯕꯀꯣ꯫ ꯑꯗꯨꯅ ꯁꯤꯒꯤ ꯑꯆꯧꯕ ꯏꯟꯐ꯭ꯂꯨꯌꯦꯟꯁꯁꯤꯅꯤ ꯍꯧꯖꯤꯛ ꯃꯅꯤꯄꯨꯔꯗ ꯇꯥꯔꯤꯕ ꯃꯃꯤꯁꯤꯁꯨꯀꯣ꯫ ꯑꯗꯨꯕꯨ ꯏꯟꯐ꯭ꯂꯨꯌꯦꯟꯁꯁꯤ ꯉꯁꯥꯏ ꯑꯩꯈꯣꯏ ꯉꯁꯥꯏꯒꯤ ꯑꯦꯔꯤꯌꯥꯁꯤꯗ ꯑꯩꯈꯣꯏ ꯍꯥꯏꯖꯅꯤꯡꯉꯤꯗꯅ ꯍꯧꯖꯤꯛ ꯂꯩꯔꯤꯕ ꯀꯨꯀꯤ ꯂꯝꯍꯦꯟ ꯇꯨꯍꯦꯟꯕ ꯃꯌꯥꯝꯁꯤꯡꯅ ꯆꯪꯁꯤꯜꯂꯛꯏꯕ ꯂꯥꯟꯁꯤꯒꯤ ꯑꯣꯟꯅ ꯇꯩꯅꯕꯗ ꯑꯩꯈꯣꯏ ꯂꯥꯟ ꯊꯣꯛꯇ꯭ꯔꯤꯉꯩ ꯃꯃꯥꯡꯗ ꯃꯅꯤꯄꯨꯔꯗ ꯑꯣꯔ ꯉꯁꯥꯏꯒꯤ ꯕꯔꯃꯥ ꯃ꯭ꯌꯥꯟꯃꯥꯔꯗꯒꯤ ꯇꯥꯏꯅꯕ ꯃꯌꯥꯝ ꯕꯣꯔꯗꯔ ꯑꯦꯔꯤꯌꯥꯗ ꯐꯥꯈꯤꯕ ꯗ꯭ꯔꯒ ꯂꯣꯠ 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 ꯐꯥꯈꯤꯕ ꯃꯌꯥꯝ ꯍꯧꯖꯤꯛꯃꯛꯁꯨ ꯂꯥꯟꯁꯤ ꯇꯧꯔ ꯃꯇꯨꯡꯗ ꯍꯥꯟꯅꯗꯤ ꯃꯥꯒꯤ ꯇ꯭ꯔꯥꯟꯖꯤꯠ ꯔꯣꯗꯁꯦ ꯃꯅꯤꯄꯨꯔ ꯃꯅꯨꯡ ꯏꯝꯐꯥꯜ ꯐꯥꯎꯔꯒ ꯁꯤꯇꯤꯗꯨ ꯀꯩꯅꯣ ꯍꯥꯏꯋꯦ ꯃꯌꯥꯝꯁꯤ ꯐꯥꯎꯔꯀꯥꯟꯗ ꯑꯗꯨꯝ ꯄꯨꯈꯤꯕ ꯉꯥꯛꯇꯅꯤꯀꯣ꯫ ꯑꯗꯨꯗ ꯐꯥꯈꯤꯕ ꯃꯌꯥꯝ ꯍꯧꯖꯤꯛꯇꯤ ꯏꯔꯥꯡꯁꯤꯅ ꯃꯔꯝ ꯑꯣꯏꯔꯀꯥꯟꯗ ꯑꯃꯨꯛ ꯃꯤꯖꯣꯔꯥꯝ ꯕꯣꯔꯗꯔ ꯆꯠꯂꯒ ꯐꯥꯎꯕ ꯃꯇꯝꯗ, ꯐꯥꯎꯔ ꯆꯠꯄ ꯃꯇꯝꯗ ꯍꯧꯖꯤꯛꯁꯦ ꯃꯌꯥꯝ ꯐꯥꯈꯤꯕꯒꯤ ꯃꯌꯥꯝ ꯂꯩꯔꯦꯗꯅꯀꯣ꯫ ꯐꯥꯔꯤꯕ ꯗ꯭ꯔꯒ ꯀꯩꯅꯣ ꯃꯌꯥꯝꯁꯤ ꯃꯤꯑꯣꯏ ꯑꯃꯗꯒꯤ, ꯁꯤꯚꯤꯂꯤꯌꯟ ꯑꯃꯗꯒꯤ, ꯃꯤꯆꯝ ꯑꯃꯗꯒꯤ ꯐꯥꯕ ꯃꯇꯝꯗ ꯅꯠꯇ꯭ꯔꯒꯅ ꯃꯣꯏꯒꯤ ꯇꯣꯉꯥꯟꯕ ꯗ꯭ꯔꯒ ꯀꯔꯕꯥꯔ ꯇꯧꯕ ꯅꯤꯄꯥ ꯑꯃ ꯐꯥꯕ ꯃꯇꯝꯗ ꯀꯔꯣꯔ 20ꯒꯤ, ꯀꯔꯣꯔ 10ꯒꯤ, ꯀꯔꯣꯔ 30ꯒꯤ, ꯀꯔꯣꯔ 40ꯒꯤ, not only for ꯉꯁꯥꯏꯒꯤ ꯂꯨꯄꯥ ꯂꯥꯈꯀꯤ ꯕꯤꯖꯤꯅꯦꯁ ꯅꯠꯇꯦꯕ ꯇꯧꯔꯤꯕ ꯊꯕꯛꯁꯤꯡꯁꯤꯀꯣ꯫ ꯑꯗꯨꯗꯤ ꯀꯔꯣꯔ 20ꯒꯤ ꯊꯕꯛ ꯇꯧꯒꯦ ꯈꯜꯂꯤꯕ, ꯗ꯭ꯔꯒ ꯀꯔꯕꯥꯔ ꯇꯧꯒꯦ ꯈꯜꯂꯤꯕ ꯅꯤꯄꯥꯗꯨꯅ ꯃꯥꯒꯤ ꯀꯔꯣꯔ 20ꯗꯨ ꯃꯥꯡꯗꯅ ꯍꯣꯠꯅꯔꯛꯄ ꯃꯇꯝꯗ ꯃꯤ ꯑꯃꯒꯤ ꯂꯥꯏꯐꯇ ꯀꯩꯗꯧꯔꯦ? ꯑꯩꯈꯣꯏ ꯃꯤ ꯑꯃꯒꯤ ꯂꯥꯏꯐꯁꯤ ꯂꯨꯄꯥ ꯂꯥꯈ 2-3ꯅ ꯀꯣ, ꯃꯤ ꯐꯖꯈ꯭ꯔꯕ ꯂꯥꯏꯐꯁꯤ, ꯍꯥꯏꯗꯤ ꯄꯣꯛꯂꯝꯗꯅ ꯄꯣꯛꯄ ꯃꯤ ꯑꯃꯒꯤ ꯂꯥꯏꯐꯁꯤ ꯂꯨꯄꯥ ꯂꯥꯈ 2-3ꯅ ꯀꯣ꯫ ꯍꯧꯖꯤꯛ ꯇꯧꯔꯤꯁꯤ ꯈꯨꯗꯝ ꯑꯣꯏꯅ ꯀꯨꯀꯤꯅ ꯀꯥꯞꯄꯛꯄ ꯅꯣꯡꯃꯩ, ꯀꯨꯀꯤꯅ ꯃꯤꯆꯝ ꯍꯥꯠꯄ ꯃꯇꯝꯗ ꯁꯦꯟꯇꯔ ꯂꯩꯉꯥꯛꯅ ꯍꯧꯖꯤꯛ ꯃꯤ ꯑꯃ ꯁꯤꯕ ꯃꯇꯝꯗ ꯄꯤꯔꯤꯕ ꯀꯩꯅꯣꯁꯦ ꯃꯥꯒꯤ ꯀꯔꯤ ꯍꯥꯏꯅꯤ, ꯀꯩ ꯍꯥꯏꯇꯥꯔꯦ, ꯑꯩꯈꯣꯏꯒꯤ ꯈꯦꯇ꯭ꯔꯤꯄꯨꯔ ꯍꯥꯏꯇꯥꯔꯦꯀꯣ, ꯄꯤ ꯂꯨꯄꯥ ꯂꯥꯈ 10 ꯅꯠꯇ꯭ꯔ ꯍꯧꯖꯤꯛ ꯃꯌꯥꯝꯅ ꯂꯥꯎꯊꯣꯛꯏꯁꯦ, ꯒꯣꯔꯃꯦꯟ ꯂꯥꯎꯊꯣꯛꯏꯁꯦ꯫ ꯅꯨꯡꯉꯥꯏꯇ꯭ꯔꯣ ꯂꯤꯂꯥꯁꯦ? ꯑꯗꯨꯗꯤ ꯁꯦꯟꯇꯔꯅ ꯑꯩꯈꯣꯏꯒꯤ ꯁꯤꯚꯤꯂꯤꯌꯟ ꯑꯃ ꯗ꯭ꯔꯒ ꯃꯥꯐꯤꯌꯥ ꯀꯥꯡꯕꯨ, ꯗ꯭ꯔꯒ ꯀꯔꯕꯥꯔ ꯇꯧꯕ ꯀꯥꯡꯕꯨꯁꯤꯡꯁꯤꯅ ꯅꯣꯡꯃꯩ ꯀꯥꯞꯄꯛꯄ ꯃꯇꯝꯗ ꯁꯤꯕ ꯃꯇꯝꯗ ꯂꯨꯄꯥ ꯂꯥꯈ 10 ꯄꯤ ꯂꯥꯎꯊꯣꯛꯏꯅꯦꯕꯀꯣ꯫ ꯑꯗꯨꯗꯤ ꯀꯨꯀꯤ ꯃꯆꯥ ꯗ꯭ꯔꯒ ꯀꯔꯕꯥꯔ ꯇꯧꯕ ꯅꯤꯄꯥ ꯑꯃꯅ ꯂꯨꯄꯥ ꯀꯔꯣꯔ 20ꯒꯤ ꯅꯠꯇ꯭ꯔ ꯀꯔꯣꯔ 50ꯒꯤ ꯀꯔꯕꯥꯔ ꯇꯧꯕ ꯃꯇꯝꯗ ꯀꯔꯣꯔ 50ꯁꯤꯒꯤ ꯃꯅꯨꯡꯗ ꯀꯔꯣꯔ 10 ꯀꯣ ꯀꯥꯏꯊꯣꯛꯑꯒ ꯃꯉꯣꯟꯗ ꯗꯤꯁꯇꯔꯕꯦꯟꯁ ꯄꯤꯔꯛꯄ ꯃꯤꯁꯤꯡ ꯅꯠꯇ꯭ꯔꯒ ꯃꯉꯣꯟꯗ ꯈꯨꯗꯣꯡ ꯊꯥꯡꯒꯗꯕ ꯃꯤꯁꯤꯡꯗꯣ ꯍꯥꯠꯇꯣꯛꯑꯣꯅ ꯍꯥꯏꯕ ꯃꯇꯝꯗ ꯂꯥꯈ 10 10 ꯄꯤꯔꯁꯨ ꯃꯤ ꯀꯌꯥ ꯍꯥꯏ ꯌꯥꯗꯣꯔꯤꯒꯦ ꯑꯝꯇ ꯌꯦꯡꯕꯤꯌꯣ ꯀꯣ꯫ ꯂꯥꯈ 10 10 ꯄꯤꯕ ꯃꯇꯝꯗ ꯑꯩꯈꯣꯏꯒꯤ 10 10 100 ꯀꯣ, ꯀꯔꯣꯔ 1, ꯃꯤ 10꯫ ꯑꯗꯨꯗꯤ ꯑꯗꯨ ꯀꯔꯣꯔ 10 ꯈꯥꯏꯗꯣꯛ ꯇꯥꯔꯒꯗꯤ ꯀꯩꯅꯣ ꯀꯌꯥꯅꯣ ꯌꯦꯡꯉꯣ꯫ ꯑꯗꯨꯗꯤ ꯃꯤ ꯀꯌꯥ ꯍꯥꯠꯄ ꯌꯥꯗꯣꯔꯤꯒꯦ? ꯃꯤ 100 ꯍꯥꯠꯄ ꯌꯥꯗꯣꯔꯤꯕ ꯅꯠꯇ꯭ꯔꯣ? ꯑꯗꯨꯗꯤ ꯃꯤꯑꯣꯏ 100 ꯍꯥꯠꯄꯗ ꯀꯔꯣꯔ 10 ꯈꯛꯇꯅꯦꯕ ꯆꯪꯗꯣꯏꯁꯦ ꯀꯩꯅꯣ, ꯏꯆꯟ ꯆꯥꯟ ꯀꯣ꯫ ꯃꯤꯑꯣꯏ ꯑꯃꯗ ꯂꯨꯄꯥ ꯂꯥꯈ 10 10 ꯄꯤꯔꯦ ꯂꯧꯔꯣ꯫ ꯂꯥꯈ 10 10ꯁꯤ ꯀꯨꯀꯤꯒꯤ ꯂꯧꯔꯣꯛ ꯑꯃꯨꯛ ꯍꯥꯏꯇꯥꯔꯦꯀꯣ, ꯀꯨꯀꯤꯒꯤ ꯂꯧꯔꯣꯛ ꯑꯃꯨꯛ, ꯆꯍꯤ ꯑꯃꯒꯤ ꯂꯧꯔꯣꯛ ꯑꯃꯨꯛꯇ ꯑꯩꯈꯣꯏ ꯀꯔꯣꯔ ꯀꯌꯥꯝꯅꯣ ꯃꯣꯏꯅ ꯍꯧꯖꯤꯛ ꯐꯪꯉꯤꯕ ꯏꯟꯀꯝ ꯀꯥꯔꯤꯁꯦ, ꯑꯗꯨꯒꯤ ꯃꯌꯥꯝꯗꯨꯅ ꯃꯅꯤꯄꯨꯔꯒꯤ ꯃꯩꯇꯩꯁꯤꯡꯁꯦ ꯂꯣꯏꯅ ꯍꯥꯠꯍꯜꯂꯒꯦ ꯍꯥꯏꯕꯒꯤ ꯐꯤꯕꯝ ꯂꯩꯔꯕ꯭ꯔꯥ ꯍꯥꯏꯕ ꯀꯣꯏꯁꯟ ꯑꯃ ꯂꯥꯛꯇꯣꯔꯦꯕꯀꯣ꯫ ꯂꯨꯔꯤꯗꯤ ꯃꯥꯒꯤ ꯂꯥꯈ 10ꯗꯨ ꯅꯠꯇꯦꯕ ꯂꯨꯔꯤꯗꯤ꯫ ꯑꯗꯨꯒꯨꯝꯕ ꯗ꯭ꯔꯒ ꯃꯥꯐꯤꯌꯥ ꯀꯥꯡꯕꯨ, ꯗ꯭ꯔꯒ ꯀꯔꯕꯥꯔ ꯇꯧꯔꯤꯕ, ꯄꯣꯄꯤ ꯊꯥꯔꯤꯕ, ꯁꯨꯡꯉꯤꯕ ꯃꯌꯥꯝꯁꯤꯡꯗꯨ ꯑꯦꯁ ꯄꯔ ꯂꯣꯅ ꯌꯥꯗꯕ ꯄꯣꯠꯅꯤ ꯍꯥꯏꯕꯁꯤ ꯈꯪꯅꯔ ꯄꯣꯠꯅꯤꯅ ꯃꯗꯨ ꯂꯣꯏꯁꯤꯟꯕ, ꯇꯨꯝꯍꯟꯕ, ꯃꯥꯡꯍꯟꯕ ꯅꯠꯇ꯭ꯔꯒ ꯍꯥꯠꯇꯣꯛꯄ ꯆꯪꯗ꯭ꯔꯣ ꯑꯩꯈꯣꯏ ꯃꯌꯥꯝꯅ ꯆꯪꯗꯅ? ꯑꯗꯨ ꯑꯣꯏꯇꯥꯔꯒꯗꯤ ꯑꯗꯨ ꯇꯧꯗꯕꯤꯗ ꯑꯗꯨꯒꯤ ꯗ꯭ꯔꯒꯀꯤ ꯑꯦꯃꯥꯎꯟꯗꯨ ꯂꯥꯛꯄ ꯄꯩꯁꯥ ꯃꯌꯥꯝꯁꯤꯡꯁꯤꯅ ꯃꯤꯆꯝ ꯍꯥꯠꯍꯜꯂꯀꯥꯟꯗ ꯁꯣꯝ ꯅꯥꯀꯟꯗ ꯀꯩꯗꯧꯔꯦ? ꯁꯤꯔꯤꯕ ꯃꯤꯆꯝꯗꯣ ꯂꯥꯈ 10 ꯈꯦꯇ꯭ꯔꯤ ꯄꯤꯅꯤ ꯍꯥꯏꯕꯅꯦꯕ꯫ ꯑꯗꯨꯗꯤ ꯉꯁꯥꯏ ꯗ꯭ꯔꯒ ꯊꯥꯔꯤꯕ ꯀꯥꯡꯕꯨꯁꯤꯡꯗꯨꯅ, "ꯐꯔꯦ, ꯑꯗꯨꯗꯤ ꯑꯩꯈꯣꯏꯒꯤ ꯕꯤꯖꯤꯅꯦꯁꯁꯦ ꯑꯀꯥꯏ ꯄꯤꯔꯅꯨ, ꯑꯩꯈꯣꯏ ꯆꯍꯤꯒꯤ ꯑꯣꯏꯅ ꯀꯣ, ꯀꯔꯣꯔ 100 100 ꯑꯩꯈꯣꯏ ꯀꯥꯈꯠꯂꯛꯑꯒꯦ" ꯍꯥꯏꯔꯒꯗꯤ ꯅꯣꯏ ꯍꯥꯠꯂꯝꯗꯣꯏꯕ꯭ꯔꯥ ꯍꯥꯏꯕ ꯀꯣꯏꯁꯟ ꯂꯥꯛꯇ꯭ꯔꯣ? ꯑꯗꯨꯅ ꯍꯧꯖꯤꯛ ꯂꯥꯛꯏꯕ ꯏꯁꯨꯁꯤ ꯃꯇꯥꯡꯗ ꯍꯧꯖꯤꯛ ꯂꯩꯔꯤꯕ ꯃ꯭ꯌꯥꯟꯃꯥꯔꯗ ꯊꯣꯛꯂꯤꯕ ꯑꯩꯈꯣꯏꯒꯤ ꯏꯔꯥꯡꯁꯤ ꯄꯥꯔꯠ ꯑꯣꯐ ꯁꯤꯁꯨ ꯑꯃꯅꯤ꯫ ꯑꯗꯨꯒ ꯕꯠ ꯇꯧꯕꯇꯕꯨ ꯍꯟꯗꯛꯀꯤ ꯏꯔꯥꯡꯁꯤꯅ ꯃꯔꯝ ꯑꯣꯏꯔꯀꯥꯟꯗ ꯑꯩꯈꯣꯏ ꯄꯣꯄꯤ ꯊꯥꯕꯁꯤꯡꯒꯤ ꯃꯅꯤꯡ ꯇꯝꯂꯦ ꯀꯥꯏꯅ ꯁꯤ ꯄꯦꯄꯔꯗ ꯌꯥꯎꯔꯛꯏꯁꯦ꯫ ꯃꯅꯤꯡ ꯇꯧꯅ ꯊꯥꯔꯦ ꯀꯣ, ꯃꯅꯤꯡ ꯇꯧꯔꯦ ꯍꯥꯏꯕꯁꯤꯃꯗꯤ ꯌꯥꯝ ꯀꯟꯐꯥꯔꯝꯅꯦꯕꯀꯣ꯫ ꯀꯟꯐꯥꯔꯝꯅꯤ꯫ ꯃꯅꯤꯄꯨꯔ ꯒꯣꯔꯃꯦꯟꯅ ꯂꯧꯈꯠꯂꯝꯕ ꯋꯥꯔ ꯑꯣꯟ ꯗ꯭ꯔꯒꯀꯤ ꯄꯥꯔꯠ ꯑꯃꯗ ꯄꯣꯄꯤ ꯊꯥꯕ ꯌꯥꯔꯣꯏ, ꯀꯛꯄ, ꯀꯛꯄ, ꯀꯛꯄ ꯀꯥꯏꯅ ꯉꯁꯥꯏꯒꯤ ꯁꯤꯐꯥꯏ ꯊꯥꯖꯤꯟꯗꯅ, ꯑꯗꯒꯤ ꯑꯥꯔꯃꯤꯒꯤ ꯌꯥꯎꯍꯟꯗꯅ, ꯑꯗꯒꯤ ꯋꯥꯠꯑꯦꯚꯔ ꯃꯌꯥꯝ ꯆꯪꯗꯅ ꯀꯛꯈꯤꯕ ꯃꯌꯥꯝꯁꯤꯡꯗꯨ ꯑꯩꯈꯣꯏ ꯔꯦꯀꯣꯔꯠꯇ ꯂꯩꯈ꯭ꯔꯦ ꯃꯌꯥꯝ ꯑꯃꯀꯣ꯫ ꯑꯗꯨꯒꯤ ꯔꯦꯀꯣꯔꯠꯇ ꯂꯩꯈꯤꯕ ꯃꯌꯥꯝꯁꯤꯡꯗꯨꯒꯤ ꯑꯣꯏꯕ ꯄꯥꯔꯠ ꯑꯃꯒꯤ ꯀꯟꯇꯤꯅ꯭ꯌꯨ ꯄ꯭ꯔꯣꯁꯦꯁ ꯑꯃ ꯑꯣꯏꯅ ꯃꯗꯨꯒꯨꯝꯕ ꯃꯌꯥꯝ ꯇꯧꯔꯨꯕꯗꯒꯤ ꯏꯔꯥꯡ ꯍꯧꯔꯛꯑꯦ ꯍꯥꯏꯔꯤ ꯅꯠꯇ꯭ꯔꯥ? ꯍꯥꯏꯇꯥꯔꯦ, ꯍꯧꯖꯤꯛꯇꯤ ꯃꯗꯨ ꯆꯍꯤ 2 ꯃꯄꯨꯡ ꯐꯥꯔꯛꯑꯕꯅꯤꯅ, ꯊꯥ 20 ꯆꯪꯁꯤꯜꯂꯛꯑꯕꯅꯤ ꯍꯧꯖꯤꯛꯀꯣ꯫ ꯑꯣꯜꯃꯣꯁ 2 ꯌꯔꯁ, ꯆꯍꯤ 2 ꯐꯥꯗꯧꯔꯕꯅꯤ ꯀꯣ꯫ ꯊꯥ 2 ꯑꯃ ꯉꯥꯏꯁꯤꯟꯈ꯭ꯔꯕꯅꯤ꯫ ꯑꯗꯨ ꯑꯣꯏꯇꯥꯔꯒꯗꯤ ꯆꯍꯤ 2 ꯐꯥꯔꯛꯄꯗ ꯊꯥ 20ꯁꯤꯗ ꯃꯣꯏ ꯂꯧꯔꯣꯛ ꯑꯅꯤꯔꯛ ꯂꯣꯛꯑꯦ ꯂꯧꯔꯣ, ꯂꯧꯔꯣꯛ ꯑꯃꯨꯛꯇꯪ ꯂꯣꯛꯑꯦ ꯂꯧꯔꯣꯅꯦ ꯀꯣ꯫ ꯊꯥ 7, 8, 7, 8 ꯈꯨꯗꯤꯡꯒꯤ ꯂꯧꯔꯣꯛ ꯑꯃꯨꯛ ꯂꯣꯛꯑꯦ ꯄꯥꯔꯣ꯫ ꯂꯧꯔꯣꯛ ꯑꯅꯤ ꯂꯣꯛꯈ꯭ꯔꯦ ꯂꯧꯔꯣ꯫ ꯑꯗꯨꯗꯤ ꯃꯅꯤꯡ ꯇꯧꯅ ꯊꯥꯈꯤꯕꯗꯨꯁꯨ ꯊꯥꯔꯦ, ꯐꯥꯕꯁꯨ ꯐꯥꯗ꯭ꯔꯦ ꯀꯣ꯫ ꯍꯟꯗꯛ ꯀꯥꯡꯄꯣꯛꯄꯤꯗ, ꯀꯥꯡꯄꯣꯛꯄꯤ ꯗꯤꯁꯇ꯭ꯔꯤꯛꯀꯤ ꯃꯅꯨꯡꯗ ꯉꯁꯥꯏꯒꯤ ꯄꯣꯄꯤ ꯌꯥꯟꯊꯠꯄ ꯆꯪꯕ ꯃꯇꯝꯗ ꯑꯦꯗꯤꯁꯅꯦꯜ SP ꯑꯃꯅ ꯂꯨꯆꯤꯡꯉ ꯆꯪꯕ ꯃꯇꯝꯗ ꯇꯥꯜꯂꯛꯈꯤꯕ ꯋꯥꯔꯤ ꯂꯩꯈ꯭ꯔꯦ꯫ ꯍꯟꯖꯤꯜꯂꯒ ꯅꯣꯡꯉꯥꯜꯂꯒ ꯑꯗꯨꯝ ꯀꯛꯊꯠꯄ ꯐꯥꯎꯗꯤ ꯑꯩꯈꯣꯏ ꯈꯔ ꯎꯔꯤꯀꯣ꯫ ꯑꯗꯨꯕꯨ ꯀꯛꯊꯠꯄꯗ ꯅꯠꯇꯅ ꯃꯗꯨꯗ ꯆꯦꯟꯅꯔꯤꯕ ꯃꯦꯟ ꯑꯦꯀ꯭ꯌꯨꯁ ꯑꯣꯏꯔꯤꯕ ꯀꯥꯡꯕꯨꯁꯤꯡꯗꯣ, ꯊꯥꯔꯤꯕ ꯚꯤꯂꯦꯖ ꯆꯤꯐ ꯅꯠꯇ꯭ꯔꯒ ꯑꯗꯨꯗ ꯄꯣꯄꯤ ꯊꯥꯕꯗ ꯁꯤꯖꯤꯟꯅꯔꯤꯕ ꯌꯥꯎꯔꯤꯕ ꯉꯁꯥꯏꯒꯤ ꯀꯅꯥ ꯀꯅꯥ ꯌꯥꯎꯔꯤꯒꯦ ꯊꯤꯗꯣꯛꯑꯀꯥꯟꯗ ꯐꯥꯗꯅ ꯄꯨꯟꯗꯅ ꯕꯨꯛ ꯇꯧꯗꯅ ꯃꯄꯨꯟꯁꯤ ꯆꯨꯞꯄ ꯖꯦꯜ ꯊꯝꯗꯅ ꯅꯠꯇ꯭ꯔꯒꯅ ꯆꯍꯤ 5, 10, 2, 5, 10 ꯖꯦꯜ ꯊꯝꯗꯅ ꯉꯁꯥꯏꯒꯤ ꯈꯣꯡꯊꯥꯡꯗꯤ ꯂꯧꯈꯠꯇ꯭ꯔꯕꯅꯤꯅ ꯉꯁꯥꯏꯒꯤ ꯑꯃꯨꯛ ꯀꯠꯊꯖꯔꯁꯅꯨ ꯀꯣ꯫ ꯑꯗꯩ ꯑꯃꯨꯛ ꯂꯥꯛꯆꯔꯔꯣꯏ, ꯆꯍꯤ ꯑꯃ ꯂꯥꯛꯆꯔꯔꯣꯏ, ꯑꯗꯩꯗꯤ ꯈꯔ ꯈꯠꯅꯔꯔꯣꯏ, ꯁꯥꯎꯅ ꯂꯣꯏꯔꯦ꯫ ꯆꯍꯤ ꯑꯃ ꯂꯣꯛꯑ ꯂꯣꯏꯔꯦ, ꯂꯩꯕ ꯐꯤꯕꯝꯗ ꯂꯩꯕꯗꯨꯅꯗꯤ ꯏꯆꯟ, ꯑꯩꯈꯣꯏ ꯂꯥꯛꯏꯕ ꯏꯁꯨꯁꯤ ꯑꯩꯈꯣꯏ ꯀꯨꯀꯤꯅ ꯍꯧꯖꯤꯛ ꯆꯪꯁꯤꯜꯂꯛꯏꯕ, ꯑꯩꯈꯣꯏꯗ ꯆꯪꯁꯤꯜꯂꯛꯏꯕ ꯂꯥꯟꯁꯦ, ꯂꯥꯟꯁꯤ ꯐꯣꯡꯅ ꯅꯣꯡꯃꯩ ꯄꯥꯏꯔ ꯀꯥꯞꯄꯛꯄꯒꯤ ꯂꯥꯟ ꯈꯛ ꯅꯠꯇꯅ ꯗ꯭ꯔꯒꯀꯤ ꯑꯆꯧꯕ ꯂꯥꯟ ꯑꯃꯁꯨ ꯌꯥꯎꯔꯤ ꯍꯥꯏꯕꯁꯦ ꯑꯩꯈꯣꯏ ꯃꯌꯥꯝ ꯈꯪꯃꯤꯟꯅꯕ ꯑꯃ ꯆꯪꯉꯤ꯫ ꯑꯗꯣ ꯉꯔꯥꯡ ꯅꯍꯥꯟꯗ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯕꯤꯔꯝꯕ ꯔꯦꯁꯄꯦꯛꯇꯦꯠ ꯃꯦꯝꯕꯔ ꯑꯃꯅꯁꯨ ꯃꯅꯤꯄꯨꯔ ꯊꯣꯛꯏꯕ ꯏꯁꯨꯁꯤ ꯃꯇꯥꯡꯗ ꯌꯥꯝ ꯃꯌꯦꯛ ꯁꯦꯡꯅ ꯄꯟꯕꯤꯈ꯭ꯔꯦ ꯀꯣ꯫ ꯈꯨꯠꯂꯥꯏ ꯃꯇꯤꯛ ꯆꯥꯅ ꯄꯥꯏꯕ ꯀꯣ, ꯈꯨꯠꯂꯥꯏ ꯃꯇꯤꯛ ꯆꯥꯅ ꯄꯥꯏꯕ ꯗ꯭ꯔꯒ ꯀꯥꯔꯇꯦꯜ ꯍꯥꯏꯇꯥꯔꯦꯀꯣ, ꯗ꯭ꯔꯒ ꯂꯂꯣꯟꯕ ꯀꯥꯡꯕꯨꯅ ꯃꯅꯤꯄꯨꯔ ꯊꯣꯛꯏꯕ ꯏꯔꯥꯡꯁꯤ ꯊꯣꯛꯍꯟꯕꯅꯤ ꯍꯥꯏꯕꯁꯦ ꯃꯌꯦꯛ ꯁꯦꯡꯅ ꯄꯟꯈ꯭ꯔꯕꯅꯤ ꯃꯥꯅꯀꯣ꯫ ꯌꯥꯝ ꯃꯌꯦꯛ ꯁꯦꯡꯅ ꯄꯟꯈ꯭ꯔꯕꯅꯤ꯫ ꯍꯥꯏꯇꯥꯔꯒꯗꯤ ꯍꯥꯟꯅꯒꯤ ꯆꯤꯐ ꯖꯁꯇꯤꯁ ꯑꯣꯏꯕꯤꯔꯝꯕ ꯑꯗꯨꯒꯨꯝꯕ ꯔꯦꯁꯄꯦꯛꯇꯦꯠ ꯃꯦꯝꯕꯔ ꯑꯃꯅ ꯃꯅꯤꯄꯨꯔ ꯊꯣꯛꯏꯕ ꯏꯁꯨꯁꯤꯒꯤ ꯃꯇꯥꯡꯗ ꯈ꯭ꯋꯥꯏꯗꯒꯤ ꯆꯥꯎꯕ ꯏꯁꯨꯁꯤ ꯀꯩꯅꯣ, ꯀꯣꯔ ꯏꯁꯨꯁꯤ ꯀꯩꯅꯣ ꯍꯥꯏꯇꯥꯔꯒꯗꯤ ꯑꯩꯈꯣꯏꯒꯤ ꯏꯂꯤꯒꯦꯜ ꯏꯃꯤꯒ꯭ꯔꯦꯟꯠ ꯃꯌꯥꯝꯁꯤꯅ, ꯅꯣꯡꯃꯩ ꯃꯇꯤꯛ ꯆꯥꯅ, ꯈꯨꯠꯂꯥꯏ ꯃꯇꯤꯛ ꯆꯥꯅ ꯄꯥꯏꯕ ꯃꯌꯥꯝꯁꯤꯅ ꯑꯩꯈꯣꯏ ꯗ꯭ꯔꯒꯀꯤ ꯑꯣꯏꯕ ꯕꯤꯖꯤꯅꯦꯁ ꯀꯣ, ꯗ꯭ꯔꯒꯀꯤ ꯀꯔꯕꯥꯔꯁꯤꯗ ꯑꯩꯈꯣꯏ ꯉꯝꯅꯕ ꯍꯣꯠꯅꯔꯛꯄ ꯃꯇꯝꯗ ꯃꯗꯨꯗꯒꯤ ꯆꯪꯉꯛꯄ ꯆꯩꯊꯦꯡ ꯊꯣꯛꯍꯟꯕꯅꯤ ꯍꯥꯏꯕꯁꯦ꯫ ꯃꯅꯤꯄꯨꯔꯒꯤ ꯀꯨꯀꯤꯅ ꯇꯥꯔꯤꯕ ꯆꯤꯡꯒꯤ ꯑꯦꯔꯤꯌꯥꯁꯤꯡꯁꯦ ꯄꯥꯛꯇꯛꯅꯅ ꯍꯧꯖꯤꯛ ꯄꯣꯄꯤ ꯊꯥꯔꯀꯥꯟꯗ ꯃꯣꯏꯒꯤ ꯕꯤꯖꯤꯅꯦꯁꯁꯤ ꯃꯈꯥ ꯇꯥꯅ ꯐꯖꯅ ꯇꯧꯍꯧꯕ ꯌꯥꯅꯕ ꯂꯝꯕꯤ ꯑꯃ ꯁꯤꯜꯂꯛꯄꯅꯦꯕ꯫ ꯑꯗꯨꯒꯤ ꯕꯤꯖꯤꯅꯦꯁ ꯁꯤꯜꯂꯛꯄ ꯄꯣꯠꯇꯨ ꯉꯁꯥꯏꯒꯤ ꯌꯥꯗꯕ ꯅꯠꯇ꯭ꯔꯒꯅ ꯒꯣꯔꯃꯦꯟꯒꯤ ꯑꯣꯏꯕ ꯑꯊꯤꯡꯕ ꯅꯠꯇ꯭ꯔꯒꯅ ꯃꯗꯨꯒꯤ ꯑꯣꯏꯕ ꯄꯣꯠꯇꯨ ꯊꯤꯡꯅꯕ ꯍꯣꯠꯅꯔꯛꯄ ꯃꯇꯝꯗ ꯉꯁꯥꯏ ꯍꯥꯏꯖꯈꯤꯕꯗꯣ, ꯂꯨꯄꯥ ꯀꯔꯣꯔ 20ꯒꯤ ꯕꯤꯖꯤꯅꯦꯁ ꯇꯧꯕ ꯅꯤꯄꯥ ꯑꯃꯅ, ꯀꯔꯣꯔ 50ꯒꯤ ꯕꯤꯖꯤꯅꯦꯁ ꯇꯧꯕ ꯅꯤꯄꯥ ꯑꯃꯅ ꯃꯥꯒꯤ ꯂꯝꯕꯤꯗ ꯑꯀꯥꯏꯕ ꯊꯕꯛ ꯇꯧꯔꯛ ꯇꯥꯔꯒꯗꯤ ꯀꯣ, ꯑꯀꯥꯏꯕ ꯊꯕꯛ ꯇꯧꯔꯛ ꯇꯥꯔꯒꯗꯤ ꯑꯗꯨꯒꯨꯝꯕ ꯑꯀꯥꯏꯕ ꯊꯕꯛ ꯇꯧꯔꯛꯄ ꯃꯤꯗꯣ ꯂꯨꯄꯥ ꯂꯥꯈ 2, 3 ꯄꯤꯊꯣꯛꯑ, 4, 5 ꯄꯤꯊꯣꯛꯑꯒ ꯃꯥꯡꯍꯟꯈꯤꯅꯕ ꯍꯣꯠꯅꯕꯁꯤꯗꯤ ꯑꯗꯨ ꯀꯩꯁꯨ ꯋꯥ ꯅꯠꯇꯦꯕꯀꯣ꯫ ꯑꯗꯨꯃꯥꯏꯅ ꯁꯦꯝ ꯊꯤꯡ, ꯄꯥꯛꯇꯛꯅꯅ ꯑꯦꯀꯔ 2000, ꯑꯦꯀꯔ 3000, ꯑꯦꯀꯔ 100, 200, 400, 500 ꯃꯌꯥꯝ ꯑꯃ ꯊꯥꯒꯠꯂꯕꯅꯤꯅ ꯑꯦꯀꯔ ꯃꯌꯥꯝꯗꯨꯒꯤ ꯑꯣꯏꯕ ꯄ꯭ꯔꯣꯐꯤꯠꯁꯤ ꯌꯦꯡꯉꯨꯔꯒ ꯆꯍꯤ ꯑꯃꯗ ꯂꯥꯛꯇꯣꯏꯕ ꯃꯥꯒꯤ ꯇꯔꯟ ꯑꯣꯚꯔꯁꯤ ꯌꯥꯝꯈ꯭ꯔꯦꯕꯀꯣ꯫ ꯑꯗꯨꯒꯤ ꯇꯔꯟ ꯑꯣꯚꯔ ꯃꯌꯥꯝꯁꯤꯡꯁꯦ, ꯑꯗꯨꯒꯤ ꯇꯔꯟ ꯑꯣꯚꯔ ꯃꯌꯥꯝꯁꯤꯡꯁꯦ ꯉꯝꯅꯕ ꯍꯣꯠꯅꯔꯛꯄ ꯃꯇꯝꯗ, ꯉꯥꯛꯅꯕ ꯍꯣꯠꯅꯔꯛꯄ ꯃꯇꯝꯗ ꯀꯩꯗꯧꯔꯦ? ꯃꯩꯇꯩ ꯁꯤꯚꯤꯂꯤꯌꯟ ꯑꯗꯨꯝ ꯍꯥꯠꯄꯒꯤ ꯍꯧꯅꯁꯥꯅꯦ ꯅꯠꯇ꯭ꯔꯣ? ꯑꯗꯨ ꯍꯥꯠꯄꯗꯣ ꯁꯦꯟꯇꯔꯅ ꯀꯩꯗꯧꯔꯒꯦ? ꯉꯁꯥꯏ ꯍꯥꯏꯖꯈꯤꯕꯗꯨꯅꯤ꯫ ꯁꯦꯟꯇꯔꯅ ꯀꯩꯗꯧꯔꯒꯦꯕꯨ ꯑꯩꯈꯣꯏꯒꯤ ꯃꯩꯇꯩ ꯁꯤꯕ ꯃꯇꯝꯗ ꯀꯣ, ꯂꯥꯈ 10 10 ꯄꯤꯒꯅꯤ ꯂꯥꯎꯊꯣꯛꯄꯅꯦꯕ ꯀꯣ꯫ ꯑꯗꯨꯗꯤ ꯑꯩꯈꯣꯏꯒꯤ ꯁꯤꯚꯤꯂꯤꯌꯟ, ꯏꯆꯝ ꯆꯝꯖꯕ ꯁꯤꯚꯤꯂꯤꯌꯟ ꯇꯨꯡꯒꯤ ꯄ꯭ꯔꯣꯁꯄꯦꯛ ꯃꯌꯥꯝ ꯊꯝꯕ, ꯃꯃꯥ ꯃꯄꯥꯅ ꯉꯁꯥꯏꯒꯤ ꯌꯥꯝꯅ ꯋꯥꯅ ꯄꯣꯛꯆꯕ ꯃꯆꯥ ꯀꯣ, ꯁꯦꯝꯒꯠꯆꯔꯛꯄ ꯂꯩꯇ ꯂꯥꯏꯔ ꯃꯌꯥꯝ ꯑꯃ ꯑꯩꯈꯣꯏ ꯉꯁꯥꯏꯒꯤ ꯆꯔꯥ ꯍꯦꯟꯅ ꯍꯦꯟꯗꯅ ꯃꯆꯥꯗꯨ ꯃꯤ ꯑꯣꯏꯖꯔꯒꯗꯤ ꯁꯦꯝꯃꯛꯄ ꯃꯆꯥ ꯃꯁꯨ ꯃꯌꯥꯝꯁꯤꯡꯁꯦ, ꯏꯃꯨꯡ ꯃꯅꯨꯡ ꯃꯌꯥꯝ, ꯑꯍꯜ ꯂꯃꯟ ꯃꯌꯥꯝꯁꯤꯡꯁꯦ, ꯉꯁꯤ ꯀꯨꯀꯤ ꯀꯔꯕꯥꯔ, ꯗ꯭ꯔꯒ ꯀꯔꯕꯥꯔ ꯇꯧꯕ ꯉꯁꯥꯏꯒꯤ ꯄꯣꯄꯤ ꯊꯥꯕ ꯀꯥꯡꯕꯨꯁꯤꯡꯁꯤꯅ ꯑꯆꯧꯕ ꯀꯣ ꯕꯤꯖꯤꯅꯦꯁ ꯑꯃꯒꯤ ꯃꯔꯨꯝꯗ ꯃꯤꯆꯝ ꯍꯥꯠꯂꯀꯥꯟꯗ ꯃꯣꯏꯒꯤ ꯂꯩꯅꯕ ꯖꯒꯥꯁꯨ ꯐꯪꯅ ꯍꯣꯠꯅꯔꯛꯄ ꯀꯣ, ꯑꯗꯨꯒ ꯑꯃꯨꯛ ꯇꯣꯉꯥꯟꯅ ꯑꯃꯨꯛ ꯀꯩꯗꯧꯔꯦ, ꯃꯣꯏꯒꯤ ꯇꯣꯉꯥꯟꯕ ꯂꯝ ꯑꯃ ꯇꯥꯟꯅ ꯍꯣꯠꯅꯔꯛꯄ꯫ ꯃꯗꯨꯒꯨꯝꯕ ꯃꯌꯥꯝꯁꯤ ꯀꯥꯏ ꯂꯥꯛꯄꯅꯣ ꯍꯥꯏꯇꯥꯔꯒꯗꯤ ꯉꯁꯤ ꯗ꯭ꯔꯒꯀꯤ ꯀꯣ ꯂꯥꯛꯏꯕ ꯏꯟꯀꯝ ꯃꯌꯥꯝꯗꯨꯅ ꯇꯧꯕ ꯉꯝꯍꯟꯕꯅꯤ ꯍꯥꯏꯕꯁꯤ ꯊꯝꯖꯔꯀꯥꯟꯗ, ꯗ꯭ꯔꯒ ꯀꯔꯕꯥꯔ ꯇꯧꯔꯤꯕ, ꯗ꯭ꯔꯒ ꯊꯥꯔꯤꯕ ꯀꯥꯡꯕꯨꯁꯤꯡꯁꯦ ꯃꯁꯤ ꯃꯔꯨ ꯐꯨꯛꯅ, ꯃꯔꯨ ꯐꯨꯛꯅ ꯃꯅꯤꯄꯨꯔꯒꯤ ꯂꯩꯃꯥꯏꯗꯒꯤ ꯃꯥꯡꯍꯟꯕ ꯑꯃ ꯆꯪꯉꯤ꯫ ꯑꯗ ꯌꯨꯅꯤꯌꯟ ꯍꯣꯝ ꯃꯤꯅꯤꯁꯇꯔ ꯄꯤꯈꯤꯕ ꯁ꯭ꯄꯤꯆꯇ ꯀꯩꯗꯧꯔꯦ? ꯌꯨꯅꯤꯌꯟ ꯍꯣꯝ ꯃꯤꯅꯤꯁꯇꯔ ꯄꯤꯈꯤꯕ ꯁ꯭ꯄꯤꯆꯇ ꯌꯥꯎꯔꯤꯁꯤ ꯏꯟꯗꯤꯌꯥꯒꯤ ꯂꯩꯃꯥꯏꯗ ꯗ꯭ꯔꯒꯀ ꯃꯔꯤ ꯂꯩꯅꯕ 0.1% ꯐꯥꯎ ꯇꯥꯍꯜꯂꯣꯏꯅ ꯃꯥ ꯄ꯭ꯔꯣꯃꯤꯁ ꯇꯧꯈꯤꯕꯅꯤ꯫ ꯑꯗꯨ ꯃꯅꯤꯄꯨꯔꯗ ꯄꯣꯄꯤ ꯐꯣꯡꯅ ꯊꯥꯔꯤꯕ, ꯄꯣꯄꯤ ꯐꯣꯡꯅ ꯊꯥꯕ ꯁꯞꯄꯣꯔꯠ ꯇꯧꯔꯤꯕ ꯑꯗꯨꯒꯨꯝꯕ ꯑꯩꯈꯣꯏꯒꯤ ꯑꯣꯐꯤꯁꯥꯔꯁꯤꯡ ꯍꯥꯏꯇꯥꯔꯦꯀꯣ, ꯑꯩꯈꯣꯏꯒꯤ MLAꯗ ꯍꯥꯏꯔꯀꯥꯟꯗꯒꯤ, MLAꯗꯒꯤ ꯍꯧꯔꯀꯥꯟꯗ ꯑꯩꯈꯣꯏꯒꯤ ꯑꯦꯟ ꯑꯣꯐ ꯉꯁꯥꯏꯒꯤ ꯄꯩꯁꯥ ꯄꯨꯊꯣꯛꯄ ꯉꯝꯕ, ꯏꯟꯚꯦꯁꯠꯃꯦꯟ ꯇꯧꯕ ꯉꯝꯕ ꯀꯥꯡꯕꯨꯁꯤꯡꯒꯤ ꯐꯥꯎꯗ ꯌꯥꯎꯅ ꯑꯩꯈꯣꯏ ꯄꯨꯟꯅ ꯃꯔꯨ ꯐꯨꯛꯅ ꯀꯣ, ꯃꯔꯨ ꯐꯨꯛꯅ ꯃꯅꯤꯄꯨꯔꯒꯤ ꯂꯩꯃꯥꯏꯗꯒꯤ ꯃꯗꯨ ꯑꯩꯈꯣꯏ ꯐꯨꯛꯇꯠꯐꯝ ꯆꯪꯉꯦꯕꯀꯣ꯫ ꯃꯗꯨ ꯀꯜꯍꯧꯗꯕ ꯇꯥꯔꯒꯗꯤ ꯏꯆꯟ ꯆꯥꯟ, ꯑꯃꯨꯛ ꯑꯅꯗꯔ ꯆꯍꯤ 20 ꯃꯇꯨꯡꯗ, ꯆꯍꯤ 30 ꯃꯇꯨꯡꯗ ꯃꯅꯤꯄꯨꯔꯁꯦ ꯍꯧꯖꯤꯛ ꯂꯩꯔꯤꯕ ꯀꯨꯀꯤ ꯀꯥꯡꯕꯨꯁꯤꯅ ꯁꯥꯟꯅꯔꯤꯕ ꯂꯤꯂꯥꯁꯦ ꯍꯧꯖꯤꯛꯁꯨ ꯃꯉꯥꯏ ꯃꯌꯥꯝꯅ ꯍꯥꯏꯔꯤꯁꯤ ꯋꯥꯔꯤ ꯁꯥꯟꯅꯧ, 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 ꯋꯥꯔꯤ ꯁꯥꯁꯤ, ꯁꯥꯁꯤ ꯍꯥꯏꯕꯅꯦꯕ꯫ ꯌꯦꯁ, ꯋꯥꯔꯤ ꯁꯥꯒꯗꯧꯕꯅꯦ꯫ ꯋꯥꯔꯤ ꯁꯥꯗꯅ, ꯄꯣꯂꯤꯇꯤꯀꯦꯜ ꯗꯥꯏꯂꯣꯒ ꯇꯧꯗꯅ, ꯄꯣꯂꯤꯇꯤꯀꯦꯜ ꯄ꯭ꯔꯣꯁꯦꯁ ꯇꯧꯗꯅ, ꯋꯥꯔꯤ ꯁꯥꯗꯅ ꯋꯥꯔꯣꯏꯁꯤꯟ ꯄꯨꯔꯛꯄꯗꯤ ꯌꯥꯔꯣꯏꯕꯀꯣ꯫ ꯑꯗꯨꯕꯨ ꯋꯥꯔꯤ ꯁꯥꯗꯣꯔꯤꯁꯤꯒꯤ ꯃꯔꯝꯁꯦ, ꯃꯔꯝꯗꯨꯃꯗꯤ ꯑꯩꯈꯣꯏ ꯑꯥꯗ ꯈꯪꯍꯟꯕꯤꯌꯣ ꯄ꯭ꯔꯖꯥꯁꯤꯡꯗ꯫ ꯑꯗꯨ ꯐꯔꯦ, ꯋꯥꯔꯤ ꯁꯥꯟꯅꯔꯦ, ꯌꯥꯅꯗꯧꯔꯦ, ꯅꯣꯡꯃꯩ ꯀꯥꯞꯄ, ꯀꯨꯀꯤ ꯅꯣꯡꯃꯩ ꯀꯥꯞꯄ ꯇꯣꯛꯑꯅꯦꯌꯦ ꯀꯣ, ꯀꯨꯀꯤ ꯅꯣꯡꯃꯩ ꯀꯥꯞꯄ ꯇꯣꯛꯑꯅꯤ, ꯅꯣꯡꯃꯩ ꯀꯥꯞꯅꯒꯨꯝꯁꯦꯅ ꯍꯥꯏꯔꯦ, ꯃꯈꯥ ꯇꯥꯅ ꯅꯣꯡꯃꯩ ꯀꯥꯞꯄꯔꯣꯏ ꯍꯥꯏꯔꯦ, ꯍꯥꯏꯔꯒ ꯋꯥ ꯂꯣꯏꯁꯤꯟꯕ ꯌꯥꯒꯗ꯭ꯔꯕ? Then ꯑꯃꯅ ꯆꯍꯤ 20 30 ꯑꯃꯗꯤ ꯋꯥ ꯉꯥꯡꯅꯗꯕꯤ ꯁꯨꯝ ꯇꯨꯃꯤꯟ ꯇꯨꯃꯤꯟ ꯂꯩꯅꯔꯁꯤ, ꯑꯃꯁꯨ ꯑꯃꯁꯨ ꯂꯩꯅꯔꯁꯤ ꯍꯥꯏꯔꯦꯅ ꯍꯥꯏꯔꯀꯥꯟꯗ ꯑꯩꯈꯣꯏ ꯌꯥꯒꯗ꯭ꯔꯕ? ꯆꯍꯤ 20ꯒꯤ ꯃꯇꯨꯡꯗ ꯀꯨꯀꯤꯅ ꯑꯃꯨꯛ ꯀꯩꯗꯧꯔꯛꯀꯅꯤ ꯍꯥꯏꯕ ꯉꯝꯕ꯭ꯔꯕ? ꯀꯨꯀꯤꯒꯤ ꯃꯔꯝ ꯆꯠꯁꯦ, ꯈ꯭ꯋꯥꯏ ꯐꯥꯔꯁ ꯀꯨꯀꯤ ꯄꯥꯏꯇꯦ, ꯀꯨꯀꯤ ꯅꯥꯒꯥ ꯀꯣ, ꯑꯁꯥꯝꯒꯤ ꯂꯩꯔꯤꯕ ꯒꯣꯔꯃꯦꯟꯁꯤ ꯃꯅꯨꯡꯗꯁꯨ ꯀꯨꯀꯤꯒ ꯀꯩꯅꯣꯒ ꯀꯣ, ꯃꯣꯏ ꯑꯥꯔꯕꯤ ꯀꯩꯅꯣ ꯍꯥꯏꯇꯥꯔꯦ, ꯃꯣꯏꯒꯤ ꯑꯗꯨꯒꯤ ꯀꯥꯡꯕꯨꯒ, ꯑꯥꯔꯕꯤ꯫ ꯑꯗꯨꯒꯨꯝꯕ ꯃꯌꯥꯝꯒꯤ ꯑꯁꯥꯝꯗꯁꯨ ꯀꯨꯀꯤꯅ ꯈꯠꯅꯗꯕ ꯃꯐꯝ ꯂꯩꯔꯝꯗ꯭ꯔꯦ꯫ ꯃꯅꯤꯄꯨꯔꯗ ꯍꯟꯖꯤꯜꯂꯀꯥꯟꯗ ꯉꯁꯤ ꯃꯅꯤꯄꯨꯔꯗꯁꯨ ꯀꯩꯗꯧꯔꯦ? ꯍꯤꯡꯃꯤꯟꯅꯔꯤꯕ ꯐꯨꯔꯨꯞ ꯃꯌꯥꯝꯁꯤꯡꯁꯤꯗ ꯑꯣꯟꯁꯤꯟ ꯑꯣꯟꯁꯤꯟ ꯈꯠꯅꯗꯕꯁꯨ ꯂꯩꯇ꯭ꯔꯦ ꯃꯣꯏꯅꯀꯣ꯫ ꯑꯗꯣ ꯃꯃꯥꯡꯗ ꯈꯠꯅꯈꯤꯕ ꯃꯌꯥꯝꯁꯤꯅ ꯀꯩꯗꯧꯔꯦ? ꯃꯣꯏꯒꯤ ꯖꯒꯥꯗꯨ ꯆꯥꯎꯊꯣꯛꯅꯅꯕ, ꯃꯣꯏꯒꯤ ꯖꯒꯥꯗꯨ ꯀꯅꯥꯝꯇ ꯂꯩꯕ ꯌꯥꯗꯅꯕ ꯍꯥꯟꯅ ꯃꯣꯏꯒꯤ ꯑꯗꯨꯒꯤ ꯄ꯭ꯂꯥꯟ ꯇꯧ ꯂꯣꯏꯈ꯭ꯔꯦ꯫ ꯍꯧꯖꯤꯛꯅ ꯃꯄꯨꯡ ꯐꯥꯔꯦ, ꯃꯄꯨꯡ ꯐꯥꯔꯦ꯫ ꯄꯣꯂꯤꯇꯤꯀꯦꯜ ꯋꯤꯡꯒꯤ ꯃꯤꯑꯣꯏ ꯈꯔ ꯂꯩꯔꯦ, ꯕ꯭ꯌꯨꯔꯣꯀ꯭ꯔꯦꯠ ꯑꯣꯐꯤꯁꯥꯔ ꯈꯔ ꯂꯩꯔꯦ, ꯀꯣ, ꯄꯩꯁꯥ ꯄꯥꯏꯔꯦ, ꯄꯣꯄꯤ ꯅꯤꯡꯉꯥꯏꯅ ꯊꯥꯕ ꯉꯝꯃꯦ, ꯑꯗꯨꯒꯤ ꯔꯤꯁꯣꯔꯁ ꯃꯌꯥꯝ ꯂꯥꯛꯑꯦ꯫ ꯑꯗꯨꯗꯤ ꯍꯧꯖꯤꯛꯇꯤ ꯀꯩꯗꯧꯔꯦ? ꯑꯩꯈꯣꯏꯒꯤ ꯂꯩꯕꯥꯛ ꯑꯃ ꯇꯥꯟꯕ ꯉꯝꯅꯕ ꯍꯣꯠꯅꯔꯁꯦꯅ ꯃꯗꯨꯒꯤ ꯑꯃꯨꯛ ꯈꯣꯡ ꯊꯤꯟꯕ ꯍꯧꯔꯛꯑꯦ ꯍꯧꯖꯤꯛꯀꯣ꯫ ꯑꯗꯨ ꯀꯩꯗꯧꯔꯦ? ꯑꯩꯈꯣꯏꯒꯤ ꯃꯌꯥꯝꯁꯤꯅ ꯁꯤꯗ ꯉꯁꯥꯏꯒꯤ ꯗꯦꯜꯂꯤꯗ ꯀꯩꯗꯧꯔꯦ? "ꯀꯟꯕꯤꯌꯨ, ꯑꯩꯈꯣꯏ ꯊꯋꯥꯏ ꯀꯟꯕꯤꯌꯨ, ꯑꯩꯈꯣꯏ ꯊꯋꯥꯏ ꯀꯟꯕꯤꯌꯨ"ꯅ ꯂꯥꯎꯍꯜꯂꯤꯅꯦꯕ ꯀꯣ, ꯏꯆꯟ ꯆꯥꯟ꯫ ꯑꯗꯨ ꯉꯁꯥꯏ ꯑꯦꯔꯤꯌꯥꯁꯤꯗ ꯌꯥꯝꯅ ꯀꯣꯔꯤꯂꯦꯇꯦꯗ ꯑꯣꯏꯕ ꯁꯦꯟꯇꯔꯒ ꯀꯨꯀꯤꯁꯤꯡꯒꯤ ꯃꯔꯛꯇ ꯌꯥꯝ ꯁꯥꯊꯤꯕ ꯀꯣꯔꯤꯂꯦꯇꯦꯗ ꯑꯣꯏꯕ ꯄꯣꯠ ꯑꯃ ꯂꯩꯔꯤꯕꯀꯣ꯫ ꯁꯤꯒꯨꯝꯕ ꯃꯌꯥꯝꯁꯤ ꯑꯩꯈꯣꯏ ꯃꯨꯟꯅ ꯈꯪꯐꯝ ꯆꯪꯉꯤ꯫ ꯑꯗꯨꯅ ꯍꯧꯖꯤꯛ ꯂꯩꯔꯤꯕ ꯃꯅꯤꯄꯨꯔꯗ ꯃꯔꯨꯑꯣꯏꯅ ꯀꯨꯀꯤꯁꯤꯡꯅ ꯄꯣꯄꯤ ꯊꯥꯗꯅ ꯗ꯭ꯔꯒꯀꯤ ꯑꯣꯏꯕ ꯃꯀꯣꯟ ꯑꯃ ꯁꯥꯖꯤꯜꯂꯛꯏꯁꯦ, ꯃꯁꯦ ꯑꯐꯕ ꯈꯣꯡꯊꯥꯡ ꯅꯠꯇꯦ꯫ ꯃꯅꯤꯄꯨꯔꯒꯤ ꯂꯩꯃꯥꯏꯗꯒꯤ ꯗ꯭ꯔꯒꯀ ꯃꯔꯤ ꯂꯩꯅꯕꯗ ꯑꯗꯨꯝ ꯀꯣꯑꯣꯔꯗꯤꯅꯦꯠ ꯇꯧꯔꯤꯕ ꯑꯗꯨꯒꯨꯝꯕ ꯀꯨꯀꯤ ꯀꯥꯡꯕꯨꯁꯤꯡꯁꯦ ꯃꯔꯨ ꯐꯨꯛꯅ ꯃꯥꯡꯍꯟꯕ ꯑꯃ ꯆꯪꯉꯤ꯫ ꯃꯅꯤꯄꯨꯔꯒꯤ ꯂꯩꯃꯥꯏꯗ ꯂꯩꯍꯟꯗꯕ ꯑꯃ ꯆꯪꯉꯤ꯫ ꯃꯗꯨ ꯃꯅꯤꯄꯨꯔ ꯄ꯭ꯔꯖꯥ ꯈꯨꯗꯤꯡꯃꯛꯅ, ꯈꯨꯟꯗꯥꯃꯤꯟꯅꯔꯤꯕ ꯐꯨꯔꯨꯞ ꯈꯨꯗꯤꯡꯃꯛꯅ ꯑꯩꯈꯣꯏ ꯑꯃꯠꯇ ꯑꯣꯏꯅ ꯂꯩꯃꯤꯟꯅꯔꯀꯥꯟꯗ ꯇꯨꯡꯒꯤ ꯃꯤꯔꯣꯟ, ꯀꯣ, ꯍꯧꯔꯛꯏꯕ ꯏꯆꯥ ꯏꯅꯥꯎ ꯃꯌꯥꯝꯒꯤ ꯄꯨꯟꯁꯤ, ꯑꯍꯜ ꯂꯃꯟ ꯃꯌꯥꯝꯒꯤ ꯄꯨꯟꯁꯤ, ꯀꯣ, ꯍꯧꯖꯤꯛ ꯂꯩꯔꯤꯕ ꯏꯁꯨꯁꯤꯗ ꯅꯣꯡꯃꯩ ꯐꯣꯡꯅ ꯀꯥꯞꯄ ꯀꯥꯟꯗ ꯌꯦꯛꯅꯕ ꯑꯃ ꯂꯥꯛꯑꯦ ꯈꯪꯉꯀꯥꯟꯗ ꯑꯩꯈꯣꯏꯅ ꯉꯥꯛꯆꯕꯗꯨꯅ ꯑꯗꯨꯝ ꯄꯥꯔꯠ ꯑꯃꯅꯤ꯫ ꯑꯔꯣꯟꯕꯗ ꯗ꯭ꯔꯒꯀꯤ ꯑꯣꯏꯕ ꯂꯥꯟ ꯆꯪꯉꯛꯄꯁꯤꯗꯤ ꯃꯤꯔꯣꯟ ꯃꯤꯔꯣꯟ ꯁꯤꯗꯣꯏꯅꯤ, ꯏꯆꯟ ꯆꯥꯟ, ꯀꯣ꯫ ꯑꯗꯨꯅ ꯇꯧꯔꯤꯕ ꯀꯨꯀꯤꯁꯤꯡꯅ ꯇꯧꯔꯤꯕ ꯂꯝꯍꯦꯟ ꯇꯨꯍꯦꯟꯕ ꯊꯕꯛꯁꯦ ꯑꯩꯈꯣꯏ ꯄꯨꯟꯅ ꯊꯦꯡꯅꯔꯀꯥꯟꯗ ꯃꯅꯤꯄꯨꯔ ꯀꯟꯕ, ꯂꯩꯕꯥꯛ ꯀꯟꯕ, ꯖꯥꯇꯤ ꯀꯟꯕ, ꯐꯨꯔꯨꯞ ꯀꯟꯕ, ꯈꯨꯟꯗꯥꯃꯤꯟꯅꯔꯤꯕ ꯐꯨꯔꯨꯞ ꯈꯨꯗꯤꯡꯃꯛꯁꯦ ꯄꯨꯟꯁꯤꯜꯂꯀꯥꯟꯗ ꯑꯩꯈꯣꯏꯅ ꯀꯨꯀꯤ ꯍꯥꯏꯕ ꯐꯨꯔꯨꯞꯁꯦ, ꯗ꯭ꯔꯒꯀ ꯃꯔꯤ ꯂꯩꯅꯕ ꯆꯦꯟꯅꯔꯤꯕ ꯀꯨꯀꯤ ꯍꯥꯏꯕ ꯐꯨꯔꯨꯞꯁꯤꯡꯁꯦ ꯑꯩꯈꯣꯏ ꯃꯅꯤꯄꯨꯔꯒꯤ ꯂꯩꯃꯥꯏꯗꯒꯤ ꯇꯛꯊꯣꯛ ꯈꯣꯠꯇꯣꯛꯇꯅ ꯑꯩꯈꯣꯏ ꯇꯥꯟꯊꯣꯛꯈꯤꯕ ꯑꯃ ꯆꯪꯉꯦ ꯍꯥꯏꯕ ꯋꯥꯐꯝꯁꯦ ꯑꯩ ꯊꯝꯖꯒꯦ꯫